ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯊꯥꯏꯅ ꯃꯃꯥꯡꯉꯩ ꯃꯇꯝ ꯑꯃꯒꯤ ꯋꯥꯔꯤꯅꯤ꯫ ꯆꯍꯤ 40 ꯃꯌꯥ ꯑꯣꯏꯔꯕꯤ ꯅꯨꯄꯤ ꯑꯅꯤꯈꯛꯅ ꯄꯨꯟ ꯑꯃꯃꯝ ꯄꯥꯏꯗꯨꯅ ꯈꯨꯜꯒꯤ ꯄꯨꯈ꯭ꯔꯤ ꯑꯗꯨ ꯇꯝꯅ ꯆꯠꯂꯤ꯫ ꯂꯝꯕꯤꯗꯅꯤ ꯊꯒꯣꯏꯅ, "ꯆꯥꯛ ꯊꯣꯡꯅꯕ ꯏꯁꯤꯡꯒ ꯃꯔꯨ ꯑꯃꯠꯇ ꯂꯩꯍꯧꯗꯦ꯫ ꯏꯁꯤꯡ ꯑꯁꯤ ꯁꯣꯛꯂꯒ ꯑꯃꯨꯛ ꯊꯣꯡꯒꯗꯧꯔꯤꯕꯅꯤ꯫ ꯅꯪꯗ ꯅꯠꯇꯦ ꯏꯆꯦ, ꯑꯩꯈꯣꯏꯒꯤꯗꯤ ꯊꯛꯅꯕ ꯐꯥꯎꯕ ꯌꯥꯎꯝ ꯑꯅꯤꯁꯨꯅ ꯂꯩꯍꯧꯗ꯭ꯔꯦ꯫ ꯏꯁꯨ ꯄꯤꯁꯛ ꯑꯅꯤꯗꯨꯅ ꯃꯔꯣꯜ ꯑꯃ ꯏꯁꯤꯡꯗ ꯊꯛꯀꯦ ꯍꯥꯏꯗꯨꯅ ꯂꯩ꯫ ꯌꯥꯝꯅ ꯋꯥꯔꯦꯗ ꯍꯟꯗꯛꯀꯤ ꯃꯇꯥꯡ ꯑꯁꯤꯗꯤ꯫ ꯑꯩꯅ ꯑꯁꯨꯛ ꯀꯨꯏꯅ ꯆꯍꯤ 40 ꯍꯦꯟꯅ ꯂꯩꯔꯛꯄ ꯑꯁꯤꯗ ꯍꯟꯗꯛꯀꯤ ꯑꯁꯤꯒꯨꯝꯕ ꯃꯑꯣꯡ ꯃꯇꯧ ꯑꯁꯤꯗꯤ ꯑꯃꯨꯛꯇꯈꯛ ꯊꯦꯡꯅꯈꯤꯗ꯭ꯔꯤ꯫ ꯅꯣꯡ ꯍꯥꯏꯕ ꯑꯗꯨꯅ ꯆꯨꯔꯛꯇꯕꯁꯦ ꯀꯌꯥꯗꯤ ꯀꯨꯏꯔꯦꯁꯦ꯫ ꯐꯅ ꯋꯥꯔꯦ ꯏꯕꯦꯝꯃ꯫" ꯈꯨꯜꯒꯤ ꯄꯨꯈ꯭ꯔꯤ ꯃꯆꯥ ꯑꯗꯨꯗ ꯏꯁꯤꯡ ꯈꯖꯤꯛ ꯇꯨꯡꯂꯤꯕ ꯑꯗꯨ ꯃꯉꯥꯏꯔꯦ꯫ ꯑꯋꯥꯡ ꯃꯥꯏꯀꯩꯗ ꯆꯦꯟꯕ ꯇꯨꯔꯦꯜ ꯑꯗꯨꯁꯨ ꯏꯁꯤꯡ ꯇꯠꯈꯤꯕ ꯆꯌꯣꯜ ꯑꯅꯤ ꯁꯨꯔꯦ꯫ ꯄꯨꯈ꯭ꯔꯤꯗꯨꯒꯤ ꯏꯁꯤꯡ ꯈꯖꯤꯛ ꯑꯗꯨꯃꯗ ꯈꯨꯜ ꯑꯁꯤꯒꯤ ꯃꯤꯑꯣꯏꯁꯤꯡꯅ ꯏꯁꯤꯡ ꯁꯣꯛꯅꯔꯤ꯫ ꯅꯣꯡꯃ ꯅꯤꯅꯤ ꯑꯁꯤꯗ ꯏꯁꯤꯡ ꯑꯗꯨꯁꯨ ꯂꯣꯏꯅ ꯂꯣꯏꯈ꯭ꯔꯒꯅꯤ꯫ ꯃꯇꯝꯗꯨꯗ ꯀꯝꯗꯧꯒꯅꯤ ꯑꯩꯈꯣꯏ? ꯑꯩꯁꯨ ꯈꯪꯗꯦ ꯔꯥꯁꯤꯇꯣꯝꯕꯤ꯫ ꯑꯁꯨꯛ ꯋꯥꯕ ꯃꯇꯧ ꯑꯁꯤꯗꯤ ꯍꯦꯟꯃꯜꯂꯤ꯫ ꯌꯦꯡꯉꯨꯅꯦ ꯑꯇꯤꯌꯥꯁꯦ, ꯄꯨꯡꯉꯥꯟ ꯉꯥꯟꯅ ꯂꯩ ꯍꯥꯏ ꯋꯥꯅꯤ꯫ ꯅꯣꯡ ꯇꯥꯔꯛꯄꯒꯤ ꯃꯃꯤꯒ ꯑꯃꯠꯇ ꯎꯗꯦ꯫ ꯋꯥꯗꯧꯔꯤ, ꯋꯥꯗꯧꯔꯤ꯫ ꯃꯤꯁꯤ ꯃꯤꯅꯥꯒ ꯊꯣꯛꯀꯗꯧꯔꯤꯀꯣ꯫ ꯊꯣꯛꯄ ꯍꯥꯏꯕꯕꯨ ꯁꯣꯏꯗ꯭ꯔꯕꯅꯤ꯫ ꯑꯗꯣ ꯏꯆꯦ, ꯂꯩꯕꯥꯛ ꯅꯤꯡꯊꯧ ꯑꯁꯤꯕꯨ ꯀꯔꯤꯅꯣ ꯑꯃ ꯇꯧꯅꯕ ꯊꯕꯛꯀ ꯑꯃꯠꯇ ꯁꯤꯜꯂꯥꯡꯗ꯭ꯔꯕ ꯍꯥꯏ ꯋꯥꯅꯤ꯫ ꯃꯍꯥꯛꯀꯤ ꯂꯩꯕꯥꯛꯀꯤ ꯄ꯭ꯔꯖꯥꯁꯤꯡ ꯑꯁꯤꯅ ꯑꯁꯤ ꯌꯧꯅ ꯏꯁꯤꯡ ꯐꯪꯗꯕꯒꯤ ꯋꯥꯔꯦ ꯍꯥꯏꯕꯁꯦ ꯃꯍꯥꯛꯁꯨ ꯈꯪꯂꯤꯕꯅꯤ꯫ ꯑꯗꯨꯕꯨ ꯊꯧꯔꯥꯡ ꯑꯃꯠꯇ ꯄꯥꯏꯈꯠꯄꯗꯤ ꯇꯧꯗ꯭ꯔꯤ꯫ ꯀꯔꯤ ꯋꯥꯈꯜꯕꯨ ꯈꯟꯗꯨꯅ ꯂꯩꯔꯤꯕꯅꯣ ꯈꯪꯗꯦ꯫ ꯍꯩ, ꯑꯗꯨꯝꯅꯗꯤ ꯍꯥꯏꯅꯨ ꯅꯪꯁꯨ꯫ ꯑꯩꯅ ꯇꯥꯕꯗꯗꯤ ꯂꯥꯏ ꯈꯨꯔꯝꯅꯕ ꯁꯦꯝ ꯁꯥꯔꯤ ꯍꯥꯏꯅ ꯇꯥꯏ꯫ ꯂꯩꯕꯥꯛ ꯑꯁꯦ ꯇꯁꯦꯡꯅ ꯏꯁꯤꯡ ꯐꯪꯗꯕꯅ ꯃꯔꯝ ꯑꯣꯏꯗꯨꯅ ꯋꯥꯕ ꯍꯥꯏꯕꯗꯨ ꯑꯣꯏꯔꯦ꯫ ꯑꯁꯤꯒꯨꯝꯕ ꯃꯇꯧ ꯑꯁꯤꯗ ꯑꯩꯈꯣꯏ ꯇꯥꯏꯕꯪ ꯃꯤꯒꯤ ꯎꯄꯥꯏꯗꯤ ꯀꯔꯤ ꯂꯩ? ꯑꯗꯨꯅ ꯑꯃꯥꯏꯕ ꯑꯃꯥꯏꯕꯤꯅ ꯆꯤꯉꯨ ꯂꯥꯏꯕꯨ ꯈꯨꯔꯨꯝꯗꯨꯅ ꯆꯤꯉꯨ ꯂꯥꯏꯕꯥꯎ ꯂꯧꯔꯒ ꯀꯔꯤ ꯀꯔꯝ ꯇꯧꯒꯗꯒꯦ ꯍꯥꯏꯕꯗꯣ ꯁꯤꯟꯒꯗꯧꯔꯤꯕꯅꯤ꯫ ꯏꯅꯤꯡꯊꯧ ꯄꯣꯛꯂꯦꯟꯁꯦ ꯑꯗꯨꯛ ꯍꯥꯛꯅ ꯐꯠꯇꯕ ꯃꯤ ꯑꯃꯗꯤ ꯅꯠꯇꯕꯅꯤ꯫ ꯃꯍꯥꯛꯅ ꯁꯣꯏꯗꯅ ꯌꯥꯏꯐꯅꯕ ꯊꯧꯔꯥꯡ ꯑꯃ ꯁꯤꯜꯂꯛꯀꯅꯤ꯫" "ꯁꯤꯟꯕꯨ ꯁꯤꯟꯕꯤꯔꯕꯗꯤ ꯐꯩ ꯍꯥꯏꯔꯤꯕꯅꯤꯅꯦ꯫ ꯑꯩꯈꯣꯏꯗꯤ ꯂꯥꯏꯔꯕ ꯃꯆꯥꯅꯤ, ꯃꯈꯣꯏꯒꯤ ꯃꯈꯥꯗ ꯍꯤꯡꯕꯅꯤ꯫ ꯑꯁꯤꯒꯨꯝꯕ ꯃꯇꯝ ꯑꯁꯤꯗ ꯃꯈꯣꯏꯅ ꯇꯨꯃꯤꯟꯅ ꯂꯩꯁꯤꯟꯕ ꯍꯥꯏꯕꯁꯦ ꯆꯨꯝꯗꯦꯕ꯫" ꯊꯥꯒꯣꯏ ꯑꯃꯗꯤ ꯔꯥꯁꯤꯇꯣꯝꯕꯤ ꯃꯈꯣꯏ ꯑꯅꯤꯅ ꯋꯥꯔꯤ ꯁꯥꯟꯅꯗꯨꯅ ꯑꯁꯨꯝ ꯂꯥꯛꯄꯅ ꯈꯨꯜꯒꯤ ꯄꯨꯈ꯭ꯔꯤ ꯑꯗꯨ ꯌꯧꯔꯛꯂꯦ꯫ ꯅꯨꯄꯤ ꯑꯍꯨꯝꯈꯛꯁꯨ ꯃꯈꯨꯠꯇ ꯄꯨꯟ ꯑꯗꯨ ꯏꯍꯥꯡ ꯍꯥꯡꯅ ꯄꯥꯏꯗꯨꯅ ꯊꯣꯛꯂꯛꯏ꯫ ꯃꯗꯨꯗ ꯔꯥꯁꯤꯇꯣꯝꯕꯤꯅ ꯍꯪꯉꯤ, "ꯀꯩꯗꯧꯔꯦ? ꯏꯁꯤꯡꯒ ꯑꯃꯠꯇ ꯁꯣꯛꯇꯅ ꯀꯥꯔꯛꯂꯕꯗꯤ?" ꯅꯨꯄꯤ ꯑꯗꯨꯅ ꯑꯁꯨꯝꯅ ꯈꯨꯝꯂꯛꯏ, "ꯔꯥꯁꯤꯇꯣꯝꯕꯤ, ꯄꯨꯈ꯭ꯔꯤ ꯑꯁꯤꯗ ꯏꯁꯤꯡ ꯂꯩꯇ꯭ꯔꯦ꯫ ꯈꯔ ꯂꯩꯕ ꯑꯗꯨꯗꯤ ꯂꯣꯏꯅ ꯂꯩꯅꯥꯡ ꯑꯣꯟꯈ꯭ꯔꯦ꯫" "ꯀꯔꯤꯒꯤ ꯂꯩꯅꯥꯡ ꯑꯣꯜꯂꯤꯕ?" ꯑꯁꯤ ꯍꯥꯏꯔꯒ ꯃꯃꯤꯠ ꯑꯗꯨꯅ ꯄꯨꯈ꯭ꯔꯤ ꯑꯗꯣꯝꯗ ꯌꯦꯡꯉꯤ꯫ ꯄꯨꯈ꯭ꯔꯤ ꯑꯗꯨꯗ ꯅꯨꯄꯥ ꯈꯔ ꯃꯈꯨꯠꯇ ꯊꯥꯡꯖꯧ ꯄꯥꯏꯗꯨꯅ ꯂꯩꯔꯤꯕꯁꯤꯡ ꯑꯗꯨ ꯎꯔꯦ꯫ ꯔꯥꯁꯤꯇꯣꯝꯕꯤꯅ ꯃꯈꯥ ꯇꯥꯅ ꯑꯃꯨꯛ ꯍꯪꯉꯤ, "ꯄꯨꯈ꯭ꯔꯤ ꯑꯁꯤꯗ ꯈꯨꯜꯒꯤ ꯃꯤꯑꯣꯏꯁꯤꯡ ꯂꯩꯔꯤꯕ ꯑꯁꯤꯕꯨ ꯀꯔꯤꯒꯤꯅꯣ? ꯀꯔꯤ ꯇꯧꯕ ꯌꯥꯎꯕꯒꯦ?" "ꯄꯨꯈ꯭ꯔꯤ ꯑꯁꯦ ꯇꯧꯔꯤꯕꯅꯤ ꯍꯥꯏ꯫" "ꯀꯔꯤ ꯍꯥꯏꯕ? ꯄꯨꯈ꯭ꯔꯤ ꯑꯁꯤ ꯇꯧꯔꯤꯕꯅꯤ ꯍꯥꯏꯕ? ꯀꯔꯤꯒꯤꯅꯤ ꯍꯥꯏꯕꯒꯦ ꯃꯗꯨꯗꯤ?" "ꯍꯦꯟꯅ ꯆꯥꯎꯅ ꯇꯧꯊꯣꯛꯄꯅꯤ ꯍꯥꯏꯅꯁꯨ ꯍꯥꯏꯍꯧꯏ꯫ ꯈꯪꯗꯦ ꯔꯥꯁꯤꯇꯣꯝꯕꯤ, ꯏꯃꯨꯡꯗ ꯏꯁꯤꯡ ꯑꯃꯠꯇ ꯂꯩꯍꯧꯗꯦ ꯍꯥꯏꯗꯨꯅ ꯑꯩꯈꯣꯏ ꯁꯣꯛꯄ ꯂꯥꯛꯄꯅꯤ꯫ ꯑꯗꯨꯕꯨ ꯏꯁꯤꯡ ꯑꯃꯠꯇ ꯐꯪꯗ꯭ꯔꯦ꯫ ꯈꯨꯠꯇ ꯄꯥꯏꯔꯤꯕ ꯄꯨꯟ ꯑꯁꯦ ꯏꯍꯥꯡ ꯍꯥꯡꯅ ꯑꯁꯨꯃꯛ ꯄꯨꯗꯨꯅ ꯌꯨꯝꯗ ꯍꯟꯕ ꯇꯥꯔꯦ꯫" ꯅꯨꯄꯤ ꯑꯃꯅ, "ꯀꯔꯤꯗꯤ ꯎꯄꯥꯏ ꯂꯩ? ꯀꯗꯥꯏꯗꯒꯤ ꯍꯧꯖꯤꯛ ꯑꯩꯈꯣꯏꯅ ꯏꯁꯤꯡ ꯁꯣꯛꯀꯗꯧꯔꯤꯕꯅꯣ? ꯏꯁꯤꯡ ꯂꯩꯇ꯭ꯔꯗꯨꯅ ꯑꯌꯨꯛꯀꯤ ꯆꯥꯛꯁꯨ ꯑꯃꯠꯇ ꯊꯣꯡꯗ꯭ꯔꯤ꯫ ꯋꯥꯗꯧꯔꯤꯗ꯫ ꯑꯩꯈꯣꯏꯒ ꯄꯨꯟꯅ ꯍꯟꯈ꯭ꯔꯁꯤꯗꯅ꯫" ꯃꯁꯤꯗ ꯊꯥꯒꯣꯏꯅ, "ꯅꯈꯣꯏ ꯆꯠꯂꯝꯂꯣ, ꯑꯩꯅꯦ ꯃꯈꯣꯏꯗ ꯋꯥ ꯈꯔ ꯑꯃꯨꯛꯇ ꯍꯪꯂꯨꯒꯦ꯫" "ꯐꯔꯦ, ꯑꯗꯨꯗꯤ ꯑꯩꯈꯣꯏ ꯆꯠꯂꯦꯀꯣ꯫" ꯑꯁꯤ ꯍꯥꯏꯔꯝꯂꯒ ꯃꯈꯣꯏ ꯑꯍꯨꯝꯗꯣ ꯋꯥꯈꯜ ꯅꯨꯡꯉꯥꯏꯇꯅ ꯆꯠꯈꯤꯔꯝꯃꯤ꯫ ꯊꯥꯒꯣꯏ ꯑꯃꯗꯤ ꯔꯥꯁꯤꯇꯣꯝꯕꯤ ꯃꯈꯣꯏ ꯑꯅꯤ ꯃꯤꯠꯀ ꯃꯤꯠꯀ ꯌꯦꯡꯅꯩ꯫ ꯊꯥꯒꯣꯏꯅ, "ꯀꯔꯤ ꯍꯥꯏꯕ? ꯄꯨꯈ꯭ꯔꯤ ꯑꯁꯤ ꯈꯔ ꯆꯥꯎꯅꯕ ꯑꯃꯨꯛꯀ ꯇꯧꯊꯣꯛꯄꯅꯤ ꯍꯥꯏꯕ? ꯃꯗꯨꯅꯤꯅꯦ ꯍꯥꯏꯔꯝꯂꯤꯕ ꯑꯁꯦ꯫ ꯔꯥꯁꯤꯇꯣꯝꯕꯤ, ꯂꯥꯛꯑꯣ, ꯑꯩꯈꯣꯏ ꯑꯅꯤ ꯄꯨꯈ꯭ꯔꯤ ꯑꯁꯤꯗ ꯀꯨꯝꯊꯔꯨꯁꯤ꯫ ꯀꯔꯤ ꯃꯔꯝꯒꯤꯅꯣ ꯍꯥꯏꯕꯗꯣ ꯃꯈꯣꯏꯗ ꯑꯃꯨꯛꯇ ꯍꯪꯂꯨꯁꯤ꯫" ꯑꯁꯤ ꯍꯥꯏꯅꯗꯨꯅ ꯃꯈꯣꯏ ꯑꯅꯤꯁꯨ ꯄꯨꯈ꯭ꯔꯤ ꯑꯗꯨ ꯌꯧꯁꯤꯟꯗꯨꯅ ꯄꯨꯈ꯭ꯔꯤ ꯃꯈꯥ ꯑꯗꯨꯗ ꯀꯨꯝꯊꯔꯝꯃꯤ꯫ ꯊꯥꯒꯣꯏꯅ ꯅꯨꯄꯥ ꯅꯍꯥ ꯑꯃꯒꯤ ꯃꯅꯥꯛꯇ ꯆꯪꯁꯤꯟꯗꯨꯅ ꯑꯁꯨꯝꯅ ꯋꯥ ꯍꯪꯂꯝꯃꯤ, "ꯏꯕꯨꯡꯉꯣ, ꯋꯥ ꯑꯃꯠꯇ ꯍꯪꯒꯦ꯫" "ꯀꯔꯤ ꯋꯥꯅꯣ ꯏꯃꯥꯕꯣꯛ? ꯍꯦꯛꯇ ꯍꯪꯕꯤꯌꯨ꯫" "ꯅꯈꯣꯏ ꯃꯌꯥꯝꯅ ꯄꯨꯈ꯭ꯔꯤ ꯑꯁꯤ ꯇꯧꯔꯤꯕ ꯑꯁꯤꯕꯨ ꯀꯔꯤꯒꯤꯅꯣ?" "ꯏꯃꯥꯕꯣꯛ, ꯂꯩꯕꯥꯛ ꯅꯤꯡꯊꯧꯒꯤ ꯌꯥꯊꯪꯅꯤ꯫ ꯂꯩꯕꯥꯛ ꯑꯁꯤꯒꯤ ꯅꯤꯡꯊꯧ ꯄꯣꯛꯂꯦꯟꯅ ꯄꯨꯈ꯭ꯔꯤ ꯑꯁꯤ ꯇꯧꯈꯥꯏꯌꯨ ꯍꯥꯏꯅ ꯍꯥꯏꯔꯛꯄꯒꯤ ꯇꯧꯕꯅꯤ꯫" "ꯏ, ꯀꯔꯤꯒꯤ ꯃꯍꯥꯛꯅ ꯄꯨꯈ꯭ꯔꯤ ꯑꯁꯤꯕꯨ ꯇꯧꯕꯒꯤ ꯌꯥꯊꯪ ꯄꯤꯔꯤꯕ?" "ꯅꯠꯇꯦ ꯏꯕꯨꯡꯉꯣ, ꯀꯔꯤ ꯃꯔꯝꯒꯤꯅꯤ ꯍꯥꯏꯕꯒꯤꯅꯦ?" "ꯃꯗꯨꯃꯗꯤ ꯊꯣꯏꯅ ꯈꯪꯗ꯭ꯔꯤ꯫ ꯃꯍꯥꯛꯅ ꯑꯩꯈꯣꯏꯗ ꯍꯥꯏꯕꯕꯨ ꯄꯨꯈ꯭ꯔꯤ ꯑꯁꯤ ꯈꯔ ꯆꯥꯎꯅ ꯇꯧꯒꯗꯕꯅꯤ ꯑꯁꯤꯅꯤ꯫ ꯍꯥꯟꯅ ꯂꯩꯔꯝꯂꯤꯕ ꯄꯨꯈ꯭ꯔꯤ ꯑꯁꯤꯒꯤ ꯄꯥꯛꯄ ꯆꯥꯎꯕꯁꯤ ꯈꯔꯁꯨ ꯄꯤꯛꯂꯦ꯫" "ꯃꯔꯝ ꯈꯪꯗꯦ ꯍꯥꯏꯕ? ꯏꯕꯨꯡꯉꯣ, ꯇꯁꯦꯡꯅ ꯈꯪꯗꯕ꯭ꯔꯥꯅꯦ?" "ꯈꯪꯖꯗꯦ꯫ ꯑꯗꯣ ꯏꯃꯥꯕꯣꯛ, ꯑꯩꯅ ꯑꯁꯨꯝ ꯈꯟꯕꯗꯗꯤ ꯍꯧꯖꯤꯛ ꯑꯁꯤ ꯂꯩꯕꯥꯛ ꯑꯁꯤ ꯏꯀꯪ ꯊꯣꯛꯇꯨꯅ ꯂꯩꯔꯤꯗꯅ, ꯇꯨꯔꯦꯜꯒꯤ ꯃꯔꯤꯜꯁꯨ ꯂꯣꯏꯅ ꯇꯠꯈ꯭ꯔꯦ꯫ ꯑꯗꯨꯒ ꯑꯇꯩ ꯃꯐꯝꯗꯁꯨ ꯏꯁꯤꯡ ꯑꯃꯠꯇ ꯂꯩꯅꯗ꯭ꯔꯦ꯫ ꯑꯃꯔꯣꯝꯗ ꯃꯁꯤꯒꯤ ꯄꯨꯈ꯭ꯔꯤ ꯑꯁꯤꯅ ꯃꯥꯏꯀꯩ ꯑꯁꯣꯝꯒꯤ ꯍꯤꯡꯅꯕꯒꯤ ꯎꯄꯥꯏ ꯑꯃ ꯑꯣꯏꯖꯔꯤꯕꯅꯤ꯫ ꯑꯗꯨꯕꯨ ꯍꯟꯗꯛꯀꯤ ꯃꯇꯥꯡ ꯑꯁꯤꯗꯁꯨ ꯄꯨꯈ꯭ꯔꯤ ꯑꯁꯤꯒꯤ ꯏꯁꯤꯡ ꯄꯨꯝꯕ ꯂꯣꯏꯅ ꯀꯪꯂꯕꯒꯨꯝꯕꯅꯤ꯫ ꯃꯇꯥꯡ ꯑꯁꯤꯗ ꯄꯨꯈ꯭ꯔꯤ ꯑꯁꯤ ꯈꯔ ꯆꯥꯎꯅ ꯇꯧꯊꯣꯛꯍꯧꯕꯅ ꯐꯩ ꯍꯥꯏꯅ ꯏꯅꯤꯡꯊꯧꯅ ꯈꯟꯕ ꯁꯣꯏꯗꯅ ꯑꯣꯏꯔꯝꯒꯅꯤ꯫" ꯔꯥꯁꯤꯇꯣꯝꯕꯤꯅ ꯑꯃꯨꯛ, "ꯍꯣꯏꯅꯦ, ꯃꯍꯥꯛꯅ ꯈꯜꯂꯤꯕ ꯋꯥꯈꯜ ꯑꯗꯨꯁꯨ ꯆꯨꯝꯃꯤ꯫ ꯑꯗꯨꯕꯨ ꯑꯩꯈꯣꯏꯅ ꯍꯥꯏꯖꯕꯗꯤ ꯍꯧꯖꯤꯛꯃꯛ ꯍꯦꯛꯇ ꯄꯨꯈ꯭ꯔꯤ ꯑꯁꯤ ꯇꯧꯍꯧꯗꯕ ꯌꯥꯗꯕ꯭ꯔꯥ ꯑꯁꯤꯅꯤ꯫ ꯄꯨꯈ꯭ꯔꯤ ꯑꯁꯤꯗ ꯏꯁꯤꯡ ꯈꯔꯗꯤ ꯇꯨꯡꯗꯨꯅ ꯂꯩꯗꯅ, ꯏꯁꯤꯡ ꯈꯔ ꯑꯁꯦ ꯁꯤꯖꯤꯟꯅꯕꯗꯤ ꯌꯥꯔꯤꯕꯅꯤ꯫ ꯇꯧꯒꯦ ꯍꯥꯏꯔꯕꯁꯨ ꯏꯁꯤꯡ ꯑꯗꯨꯅ ꯂꯩꯇ꯭ꯔꯕ ꯀꯥꯟꯗ ꯇꯧꯕ ꯌꯥꯏ꯫ ꯌꯥꯝꯅ ꯋꯥꯈꯜ ꯌꯥꯎꯃꯟꯗꯦꯗ꯫" "ꯈꯪꯗꯦ ꯏꯗꯣꯝꯆꯥ, ꯑꯩꯈꯣꯏꯗꯤ ꯀꯣꯅꯨꯡꯗ ꯊꯕꯛ ꯇꯧꯖꯕꯅꯤ, ꯅꯤꯡꯊꯧꯒꯤ ꯃꯈꯥꯗ ꯂꯩꯖꯕꯅꯤ꯫ ꯅꯤꯡꯊꯧꯅ ꯇꯧ ꯍꯥꯏꯕ ꯊꯕꯛ ꯑꯗꯨꯕꯨ ꯇꯧꯕ ꯑꯁꯤꯅ ꯑꯩꯈꯣꯏꯒꯤ ꯏꯊꯧꯅꯤ꯫ ꯊꯣꯏꯅ ꯍꯦꯟꯅꯁꯨ ꯋꯥꯕꯤꯔꯨꯅꯨꯗ꯫" "ꯏꯕꯨꯡꯉꯣ, ꯀꯔꯝꯅꯗꯤ ꯋꯥꯔꯣꯏ? ꯍꯧꯖꯤꯛ ꯃꯐꯝ ꯑꯁꯤꯗ ꯏꯁꯤꯡ ꯑꯃꯠꯇ ꯐꯪꯗ꯭ꯔꯦ꯫ ꯀꯔꯤ ꯊꯛꯂꯒ ꯑꯩꯈꯣꯏꯅ ꯍꯤꯡꯒꯗꯧꯔꯤꯕꯅꯣ?" "ꯑꯉꯝ ꯑꯊꯧ ꯃꯌꯥꯝꯅ ꯀꯔꯤ ꯇꯧꯕ ꯌꯥꯏ ꯍꯥꯏꯗꯨꯅ ꯋꯥ ꯀꯨꯞꯅ ꯈꯟꯅꯔꯤꯕꯅꯤ꯫ ꯃꯇꯝ ꯈꯔꯗꯤ ꯋꯥꯔꯁꯨ ꯋꯥꯅ ꯈꯥꯡꯂꯁꯤ꯫" ꯑꯁꯨꯝꯅ ꯉꯥꯏꯍꯥꯛ ꯋꯥꯔꯤ ꯋꯥꯇꯥꯏ ꯇꯧꯔꯕ ꯇꯨꯡꯗ ꯔꯥꯁꯤꯇꯣꯝꯕꯤ ꯑꯃꯗꯤ ꯊꯥꯒꯣꯏ ꯃꯈꯣꯏ ꯑꯅꯤꯗꯨ ꯄꯨꯈ꯭ꯔꯤ ꯑꯗꯨꯗꯒꯤ ꯀꯥꯔꯛꯂꯤ꯫ ꯃꯥꯏꯊꯣꯡ ꯑꯅꯤꯗꯨ ꯂꯣꯏꯅꯃꯛ ꯁꯤꯟꯅꯩ꯫ ꯄꯨꯟ ꯑꯗꯨꯕꯨ ꯃꯈꯨꯠꯅ ꯏꯍꯥꯡ ꯍꯥꯡꯅ ꯄꯥꯏꯔꯤ꯫ ꯊꯃꯣꯏꯒꯤ ꯋꯥꯖꯕ ꯋꯥꯔꯣꯜ ꯀꯌꯥꯒ ꯂꯣꯏꯅꯅ ꯂꯝꯕꯤ ꯑꯗꯨꯗ ꯑꯁꯨꯝ ꯆꯠꯈꯤꯔꯝꯃꯤ꯫ ꯅꯨꯃꯤꯗꯥꯡꯒꯤ ꯊꯦꯡꯂꯕ ꯃꯇꯝ ꯑꯃꯈꯛꯅꯤ꯫ ꯃꯃꯥꯏ ꯃꯃꯤꯠ ꯈꯨꯝꯕ ꯅꯨꯄꯥ ꯑꯍꯨꯝꯈꯛꯅ ꯅꯨꯄꯤ ꯑꯣꯏꯕꯤ ꯑꯃꯕꯨ ꯑꯃꯨꯕ ꯐꯤ ꯑꯃꯅ ꯃꯃꯥꯏ ꯃꯃꯤꯠ ꯈꯨꯝꯖꯤꯟꯗꯨꯅ ꯊꯝꯂꯤ꯫ ꯅꯨꯄꯤ ꯑꯁꯤ ꯅꯤꯡꯊꯧ ꯄꯣꯛꯂꯦꯟꯒꯤ ꯅꯨꯄꯤ ꯑꯇꯣꯟꯕꯤꯅꯤ꯫ ꯈꯣꯏꯖꯤꯈꯥꯗ ꯃꯤꯍꯨꯜ ꯂꯥꯡꯂꯕ ꯅꯨꯄꯤ ꯑꯃꯁꯨꯅꯤ꯫ ꯆꯤꯡꯅꯨꯡꯗ ꯁꯥꯕ ꯂꯧꯇꯥꯡꯁꯪ ꯑꯗꯨꯗ ꯃꯍꯥꯛꯄꯨ ꯐꯥꯖꯤꯟꯗꯨꯅ ꯊꯝꯂꯛꯂꯤꯕ ꯑꯁꯤ ꯅꯨꯃꯤꯠ ꯅꯤꯅꯤ ꯃꯄꯨꯡ ꯐꯥꯖꯤꯟꯈ꯭ꯔꯦ꯫ ꯂꯧꯇꯥꯡꯁꯪ ꯃꯅꯨꯡꯗꯅ ꯅꯨꯄꯤ ꯑꯗꯨꯅ ꯂꯩꯔꯤ, ꯑꯗꯨꯒ ꯃꯄꯥꯜꯗꯅ ꯅꯨꯄꯥ ꯑꯍꯨꯝ ꯑꯗꯨꯅ ꯎꯈꯥ ꯑꯃꯗ ꯉꯥꯊꯗꯨꯅ ꯂꯩꯔꯤ꯫ ꯅꯨꯄꯥ ꯑꯃꯅ, "ꯏꯇꯥꯎ, ꯑꯩꯈꯣꯏꯕꯨ ꯆꯤꯡꯅꯨꯡ ꯑꯁꯤꯗ ꯀꯌꯥꯝ ꯀꯨꯏꯅ ꯑꯁꯨꯝꯅ ꯂꯩꯈꯤꯒꯗꯣꯏꯅꯣ? ꯇꯤꯟ ꯀꯥꯡ ꯃꯔꯛ ꯑꯁꯤꯗ ꯑꯍꯤꯡ ꯑꯅꯤꯗꯤ ꯁꯨꯔꯦꯁꯦ, ꯌꯥꯝꯅ ꯋꯥꯔꯦꯗ꯫" ꯑꯃꯅ ꯑꯃꯨꯛ, "ꯃꯍꯥꯔꯥꯅꯤ ꯑꯍꯟ ꯏꯕꯦꯝꯃꯅ ꯅꯨꯄꯤ ꯑꯁꯤꯕꯨ ꯐꯥꯎ ꯍꯥꯏꯕꯗꯒꯤ ꯑꯩꯈꯣꯏꯅ ꯂꯣꯟꯅ ꯐꯥꯗꯨꯅ ꯃꯐꯝ ꯑꯁꯤꯗ ꯄꯨꯔꯛꯇꯨꯅ ꯂꯣꯠꯇꯨꯅ ꯊꯝꯕꯅꯤ꯫ ꯐꯥꯎ ꯍꯥꯏꯅꯁꯨ ꯍꯥꯏꯔꯕꯅꯤꯅ ꯍꯥꯠꯂꯣ ꯍꯥꯏꯅꯁꯨ ꯍꯥꯏꯕꯤꯔꯛꯄ ꯑꯣꯏꯔꯕꯗꯤ ꯀꯌꯥꯗ ꯅꯨꯡꯉꯥꯏꯅꯤ꯫ ꯑꯁꯨꯝꯅ ꯐꯥꯗꯨꯅ ꯄꯨꯟꯗꯨꯅ ꯊꯝꯒꯗꯕꯒꯤ ꯃꯍꯨꯠꯇ ꯀꯣꯛ ꯍꯦꯛ ꯍꯥꯠꯇꯣꯛꯈꯤꯕꯅ ꯑꯩꯈꯣꯏꯗ ꯋꯥꯏ ꯁꯪꯒꯗꯕꯅꯤ꯫ ꯑꯍꯤꯡ ꯑꯁꯤꯗ ꯆꯤꯡꯅꯨꯡ ꯑꯁꯤꯗ ꯑꯩꯈꯣꯏ ꯃꯥ ꯁꯦꯟꯅꯗꯨꯅ ꯂꯩꯔꯦꯕ꯫" ꯅꯤꯡꯊꯧ ꯄꯣꯛꯂꯦꯟꯒꯤ ꯅꯨꯄꯤ ꯑꯅꯤꯁꯤ ꯃꯍꯥꯔꯥꯅꯤ ꯑꯍꯜ ꯑꯁꯤꯅ ꯃꯍꯥꯔꯥꯅꯤ ꯑꯇꯣꯝꯕꯤꯅ ꯀꯣꯅꯨꯡ ꯑꯗꯨꯗ ꯂꯥꯛꯈꯤꯕ ꯅꯨꯃꯤꯠ ꯑꯗꯨꯗꯒꯤ ꯐꯠꯇꯕ ꯋꯥꯈꯜ ꯈꯟꯕ ꯍꯧꯈ꯭ꯔꯦ꯫ ꯃꯍꯥꯛꯀꯤ ꯑꯣꯏꯕ ꯃꯤꯑꯣꯏ ꯀꯌꯥ ꯑꯃꯒ ꯂꯣꯟꯅ ꯋꯥꯔꯤ ꯀꯌꯥ ꯑꯃ ꯁꯥꯟꯅꯗꯨꯅ ꯃꯍꯥꯔꯥꯅꯤ ꯑꯇꯣꯝꯕꯤꯕꯨ ꯀꯣꯅꯨꯡ ꯑꯗꯨꯗꯒꯤ ꯇꯥꯟꯊꯣꯛꯈꯤꯅꯕ ꯁꯤꯜꯂꯝꯃꯤ꯫ ꯀꯣꯟꯅꯊꯪꯗ ꯃꯇꯥꯡ ꯇꯥꯟꯖꯥ ꯑꯃ ꯐꯪꯂꯗꯨꯅ ꯃꯍꯥꯔꯥꯅꯤ ꯑꯍꯜ ꯑꯁꯤꯅ ꯅꯨꯄꯥ ꯑꯍꯨꯝꯗꯨ ꯅꯥꯔꯣꯜꯗ ꯁꯦꯜ ꯀꯌꯥ ꯑꯃ ꯄꯤꯗꯨꯅ ꯅꯦꯛꯂꯝꯃꯤ꯫ ꯑꯗꯨꯒ ꯃꯍꯥꯔꯥꯅꯤ ꯑꯇꯣꯝꯕꯤꯕꯨ ꯐꯥꯍꯜꯂꯝꯃꯤ꯫ ꯅꯨꯄꯥ ꯑꯗꯨꯅ ꯃꯈꯥ ꯇꯥꯗꯨꯅ ꯍꯥꯏꯔꯛꯏ, "ꯃꯍꯥꯔꯥꯅꯤ ꯑꯇꯣꯝꯕꯤ ꯑꯁꯤꯅ ꯃꯥꯡꯈꯤꯕ ꯑꯁꯤꯗ ꯀꯣꯅꯨꯡꯗ ꯋꯥ ꯁꯣꯏꯗꯅ ꯊꯣꯛꯂꯝꯂꯒꯅꯤ꯫ ꯏꯅꯤꯡꯊꯧ ꯄꯣꯛꯂꯦꯟ ꯃꯍꯥꯔꯥꯅꯤ ꯑꯇꯣꯝꯕꯤ ꯑꯁꯤꯕꯨ ꯁꯣꯏꯗꯅ ꯊꯤꯔꯝꯂꯒꯅꯤ꯫ ꯍꯌꯦꯡ ꯇꯨꯡꯗ ꯑꯩꯈꯣꯏꯕꯨ ꯑꯃꯨꯛ ꯃꯁꯛ ꯈꯪꯂꯛꯄ ꯇꯥꯔꯕꯗꯤ ꯑꯩꯈꯣꯏ ꯑꯍꯨꯝ ꯑꯁꯦ ꯁꯣꯏꯗꯅ ꯑꯍꯛꯄ ꯆꯩꯔꯥꯛ ꯐꯪꯕꯗꯤ ꯁꯣꯏꯔꯣꯏꯁꯦ꯫ ꯍꯣ, ꯑꯗꯨ ꯈꯪꯂꯕꯗꯤ ꯋꯥꯐꯝ ꯑꯁꯦ ꯑꯩꯈꯣꯏ ꯑꯍꯨꯝ ꯅꯠꯇꯅ ꯀꯅꯥ ꯑꯃꯠꯇꯗ ꯇꯝꯊꯣꯛꯇꯕ ꯇꯥꯕ꯫ ꯑꯩꯈꯣꯏ ꯑꯍꯨꯝꯇꯪ ꯂꯣꯟꯅ ꯈꯪꯅꯁꯤ꯫ ꯃꯤꯅ ꯍꯦꯛ ꯈꯪꯈꯤꯕꯗ ꯅꯤꯡꯊꯧꯒꯤ ꯃꯅꯥꯀꯣꯡꯗ ꯑꯗꯨꯝ ꯌꯧꯈ꯭ꯔꯦ꯫ ꯑꯗꯣ ꯏꯇꯥꯎ, ꯍꯧꯖꯤꯛ ꯍꯧꯖꯤꯛ ꯑꯁꯤ ꯂꯩꯕꯥꯛ ꯑꯁꯤꯗ ꯏꯁꯤꯡ ꯐꯪꯗꯕꯒꯤ ꯑꯋꯥꯕ ꯑꯃ ꯀꯟꯅ ꯃꯥꯌꯣꯛꯅꯔꯤ꯫ ꯀꯝꯗꯧꯒꯅꯤ ꯃꯁꯤꯕꯣ? ꯇꯥꯂꯛ ꯑꯁꯤꯗ ꯑꯩꯈꯣꯏꯅ ꯇꯧꯔꯤꯕ ꯊꯕꯛ ꯑꯁꯤꯅ ꯃꯔꯣꯜ ꯑꯃ꯫ ꯃꯗꯨꯒꯤꯗꯤ ꯊꯣꯏꯅ ꯈꯜꯂꯨꯅꯨ꯫ ꯅꯣꯡ ꯑꯃꯠꯇ ꯇꯥꯗ꯭ꯔꯗꯨꯅ ꯏꯁꯤꯡ ꯐꯪꯗ꯭ꯔꯤꯕ ꯑꯁꯦ ꯑꯃꯔꯣꯝꯗꯗꯤ ꯐꯅ ꯑꯗꯨꯝ ꯐꯔꯕꯅꯤ꯫ ꯂꯩꯕꯥꯛ ꯑꯁꯤꯗ ꯅꯣꯡꯃ ꯅꯣꯡꯃꯒꯤ ꯃꯤꯒꯤ ꯃꯁꯤꯡꯅ ꯏꯁꯤꯡ ꯏꯆꯥꯎꯒꯨꯝꯅ ꯑꯁꯨꯝ ꯑꯁꯨꯝ ꯍꯦꯟꯒꯠꯂꯛꯏ꯫ ꯂꯩꯐꯝ ꯐꯥꯎꯕ ꯂꯩꯁꯤꯜꯂꯛꯑꯣꯏꯗꯧꯔꯤꯕꯅꯤ꯫ ꯑꯗꯨꯅ ꯏꯁꯤꯡ ꯑꯁꯦ ꯐꯪꯗ꯭ꯔꯕꯅꯤꯅ ꯏꯁꯤꯡ ꯊꯛꯄ ꯐꯪꯗꯕꯅ ꯀꯪꯁꯤ ꯀꯪꯁꯤ ꯁꯤꯖꯔꯁꯅꯤ꯫ ꯑꯗꯨ ꯑꯣꯏꯔꯕꯗꯤ ꯃꯤ ꯑꯁꯦ ꯃꯌꯦꯡ ꯇꯥꯔꯒꯅꯤ꯫ ꯍꯦꯔꯥ ꯏꯇꯥꯎ, ꯅꯪꯒꯤ ꯊꯃꯣꯏ ꯑꯗꯨꯕꯨ ꯀꯔꯤ ꯊꯃꯣꯏꯅꯤ ꯍꯥꯏꯕꯒꯦ? ꯑꯣꯈꯥꯛꯅ ꯃꯤꯅꯨꯡꯁꯤ ꯂꯩꯇꯕ ꯖꯥꯠꯅꯤꯀꯣ ꯅꯪꯁꯦ꯫ ꯍꯣ, ꯑꯗꯨꯕꯨꯗꯤ ꯀꯩꯅꯣ? ꯉꯁꯤ ꯐꯥꯎꯕ ꯑꯩꯅ ꯍꯤꯡꯂꯛꯄ ꯑꯁꯤꯗ ꯑꯐꯕ ꯊꯕꯛ ꯇꯧꯕ ꯅꯈꯣꯏ ꯊꯦꯡꯅꯈ꯭ꯔꯕꯣ? ꯍꯣꯏꯁꯦ, ꯐꯔꯦꯁꯦ꯫ ꯃꯇꯝꯁꯦ ꯐꯅ ꯊꯦꯡꯂꯝꯂꯒꯅꯤ꯫ ꯉꯥꯏꯍꯥꯛꯇꯪ ꯇꯨꯝꯅꯕ ꯇꯧꯁꯤ꯫ ꯉꯔꯥꯡ ꯅꯨꯃꯤꯗꯥꯡꯁꯨ ꯐꯖꯅ ꯇꯨꯝꯍꯧꯗꯦ꯫ ꯑꯌꯨꯛ ꯅꯨꯡꯊꯤꯜꯁꯨ ꯃꯐꯝ ꯑꯁꯤꯗ ꯃꯤ ꯆꯪꯂꯛꯄ꯭ꯔꯥ ꯍꯥꯏꯅ ꯌꯦꯡꯅꯕ ꯍꯣꯠꯅꯕꯗ ꯑꯃꯠꯇ ꯇꯨꯝꯍꯧꯗꯦ꯫ ꯑꯗꯨꯅ ꯇꯨꯝꯅꯤꯡꯕꯅ ꯌꯥꯗ꯭ꯔꯦ꯫ ꯐꯔꯦ, ꯐꯔꯦ, ꯇꯨꯝꯂꯁꯤ꯫ ꯑꯗꯣ ꯅꯃꯤꯠ ꯅꯅꯥꯗꯤ ꯁꯤꯡꯅ ꯇꯨꯝꯃꯨꯀꯣ꯫ ꯀꯅꯥ ꯈꯪꯅꯤ, ꯑꯃꯝꯕ ꯑꯊꯦꯡꯕ ꯑꯁꯤꯒꯤ ꯇꯥꯟꯖꯥ ꯂꯧꯗꯨꯅ ꯃꯐꯝ ꯑꯁꯤꯗ ꯂꯣꯟꯅ ꯆꯪꯂꯛꯂꯕꯗꯤ? ꯀꯅꯥꯁꯨ ꯆꯪꯂꯛꯂꯣꯏꯁꯦ, ꯑꯩ ꯇꯨꯝꯂꯦꯀꯣ꯫ ꯑꯁꯤ ꯍꯥꯏꯔꯒ ꯎ ꯑꯗꯨꯗ ꯉꯥꯊꯗꯨꯅ ꯇꯨꯝꯈ꯭ꯔꯦ꯫ ꯃꯈꯣꯏ ꯑꯅꯤꯁꯨ ꯇꯨꯝꯊꯈ꯭ꯔꯦ꯫ ꯆꯤꯡꯅꯨꯡꯒ ꯑꯣꯏꯔꯦ, ꯑꯍꯤꯡ ꯑꯗꯣ ꯄꯨꯡꯆꯤꯛ ꯍꯦꯛ ꯆꯤꯛꯏ꯫ ꯃꯔꯛ ꯃꯔꯛꯇ ꯑꯃꯨꯛ ꯑꯃꯨꯛꯁꯨ ꯅꯨꯡꯁꯤꯠ ꯁꯤꯠꯂꯛꯏ꯫ ꯃꯍꯥꯔꯥꯅꯤ ꯑꯇꯣꯝꯕꯤ ꯑꯁꯤ ꯂꯥꯏꯔꯕ ꯃꯆꯥ ꯑꯃꯅꯤ꯫ ꯅꯤꯡꯊꯧ ꯄꯣꯛꯂꯦꯟꯅ ꯃꯍꯥꯛꯀ ꯑꯍꯥꯟꯕ ꯊꯦꯡꯅꯈꯤꯕ ꯅꯨꯃꯤꯠ ꯑꯗꯨꯗꯒꯤ ꯍꯧꯅ ꯃꯄꯨꯛꯅꯤꯡꯗ ꯈꯣꯏꯗꯥꯕ, ꯅꯨꯡꯁꯤꯕ ꯍꯥꯏꯕꯗꯨ ꯐꯥꯎꯈꯤ꯫ ꯃꯗꯨꯒꯤ ꯇꯨꯡꯗ ꯃꯍꯥꯛꯅ ꯅꯨꯄꯤ ꯑꯗꯨꯕꯨ ꯃꯍꯥꯛꯀꯤ ꯀꯣꯅꯨꯡꯗ ꯄꯨꯔꯛꯈꯤꯕꯅꯤ꯫ ꯃꯁꯤꯗ ꯃꯍꯥꯛꯀꯤ ꯅꯨꯄꯤ ꯑꯍꯜꯅ ꯌꯥꯝꯅ ꯁꯥꯎꯈꯤ꯫ ꯆꯤꯡꯅꯨꯡ ꯑꯁꯤꯗꯅꯤ ꯅꯨꯄꯥ ꯑꯃꯈꯛ ꯃꯈꯣꯡꯅ ꯂꯥꯛꯂꯤ꯫ ꯃꯈ꯭ꯋꯥꯡꯗ ꯊꯥꯡꯁꯥꯡ ꯑꯃꯁꯨ ꯌꯦꯞꯄꯤ, ꯃꯃꯥꯏ ꯃꯃꯤꯠ ꯑꯗꯨꯁꯨ ꯐꯤ ꯑꯃꯅ ꯈꯨꯝꯖꯤꯜꯂꯤ꯫ ꯅꯨꯄꯥ ꯑꯁꯤꯅ ꯃꯆꯦꯒꯤ ꯈꯣꯡꯒꯨꯜꯕꯨ ꯂꯤꯔꯛꯂꯤꯕꯅꯤ, ꯃꯊꯃꯣꯏꯗ ꯈꯟꯖꯩ, "ꯃꯐꯝ ꯑꯁꯤꯗ ꯑꯩꯒꯤ ꯏꯆꯦꯕꯨ ꯐꯥꯖꯤꯟꯗꯨꯅ ꯊꯝꯂꯦ ꯍꯥꯏꯕꯁꯦ ꯑꯩꯅ ꯆꯞ ꯆꯥꯅ ꯈꯪꯂꯗꯨꯅ ꯑꯁꯤꯒꯨꯝꯕ ꯊꯦꯡꯂꯕ ꯃꯇꯝ ꯑꯁꯤꯗ ꯂꯥꯛꯂꯤꯕꯅꯤ꯫ ꯃꯧꯄ꯭ꯋꯥ ꯑꯩꯅ ꯑꯩꯒꯤ ꯏꯆꯦꯒꯤ ꯃꯊ꯭ꯋꯥꯏꯕꯨ ꯀꯟꯒꯅꯤ꯫ ꯃꯤꯑꯣꯏꯕ ꯅꯪꯁꯦ ꯑꯣꯟꯊꯣꯛꯅ ꯃꯤꯅꯨꯡꯁꯤ ꯂꯩꯇꯦꯗꯀꯣ꯫ ꯑꯩꯒꯤ ꯏꯆꯦꯅ ꯀꯔꯤ ꯂꯥꯜꯂꯗꯨꯅ ꯃꯈꯣꯏꯅ ꯑꯩꯒꯤ ꯏꯆꯦꯕꯨ ꯐꯥꯖꯤꯟꯗꯨꯅ ꯊꯝꯂꯤꯕꯅꯣ?" ꯅꯣꯡꯃ ꯅꯨꯃꯤꯠ ꯑꯃꯒꯤ ꯃꯃꯥꯡꯗꯅꯤ ꯊꯣꯏꯕꯅ ꯎꯪꯗꯨꯅ ꯂꯩꯔꯤꯕ ꯃꯃꯥ ꯑꯗꯨꯕꯨ ꯌꯦꯡꯗꯨꯅ ꯍꯥꯏꯖꯩ, "ꯏꯃꯥ, ꯁꯦ, ꯋꯥꯈꯜ ꯍꯦꯟꯅ ꯈꯟꯖꯤꯟꯈꯤꯒꯅꯨ꯫ ꯑꯩꯅ ꯏꯆꯦꯕꯨ ꯐꯪꯅꯕ ꯁꯣꯏꯗꯅ ꯊꯤꯒꯅꯤ꯫" "ꯏꯃꯥꯒꯤ ꯏꯕꯨꯡꯉꯣ, ꯏꯃꯥꯒꯤ ꯊꯃꯣꯏ ꯑꯁꯦ ꯂꯩꯇꯥꯗ꯭ꯔꯦꯅꯦ꯫ ꯑꯩꯒꯤ ꯏꯆꯥ ꯑꯗꯨꯕꯨ ꯍꯤꯡꯂꯝꯈꯤꯒꯗ꯭ꯔꯥ? ꯏꯃꯥꯒꯤ ꯊꯃꯣꯏꯁꯦ ꯌꯥꯝꯅ ꯂꯥꯡꯇꯛꯅꯔꯦ꯫" "ꯏꯃꯥ, ꯑꯩꯈꯣꯏ ꯏꯆꯦꯗꯣ ꯍꯧꯖꯤꯛꯁꯨ ꯍꯤꯡꯂꯤ꯫ ꯑꯩꯅ ꯑꯔꯣꯟꯕ ꯄꯥꯎ ꯑꯃꯈꯛ ꯐꯪꯉꯤ꯫ ꯏꯃꯥ, ꯅꯆꯥ ꯑꯩ ꯉꯁꯤ ꯍꯌꯦꯡ ꯑꯁꯤꯗ ꯏꯆꯦꯒꯤ ꯈꯣꯡꯒꯨꯜꯕꯨ ꯂꯤꯕ ꯆꯠꯀꯦ꯫ ꯃꯧꯄ꯭ꯋꯥ ꯑꯩꯅ ꯏꯆꯦꯕꯨ ꯐꯪꯅꯕ ꯁꯣꯏꯗꯅ ꯊꯤꯒꯅꯤ꯫" "ꯃꯈꯣꯏꯅ ꯂꯧꯅꯝ ꯇꯧꯕꯤꯗꯨꯅ ꯑꯩꯒꯤ ꯏꯆꯥꯅꯨꯄꯤ ꯑꯗꯨꯕꯨ ꯀꯣꯅꯨꯡꯗ ꯄꯨꯕꯤꯈꯤ꯫ ꯑꯩꯒꯤ ꯏꯆꯥꯕꯨ ꯂꯥꯏꯔꯕꯅꯤ ꯍꯥꯏꯗꯨꯅ ꯃꯈꯣꯏꯅ ꯏꯟꯊꯣꯛꯄꯤꯕꯅꯤ꯫ ꯃꯔꯥꯜ ꯂꯩꯖꯗ꯭ꯔꯕ ꯑꯩꯒꯤ ꯏꯆꯥ ꯑꯗꯨꯕꯨ ꯃꯈꯣꯏꯅ ꯐꯥꯕꯅꯤ꯫ ꯃꯈꯣꯏꯅ ꯁꯣꯏꯗꯅ ꯍꯥꯠꯂꯝꯒꯅꯤ꯫ ꯑꯋꯥꯡꯒꯤ ꯈꯨꯔꯥꯗꯣ ꯉꯁꯥꯏ ꯑꯌꯨꯛ ꯑꯩꯒꯤꯗ ꯂꯥꯛꯂꯝꯃꯤ꯫ ꯃꯍꯥꯛꯅ ꯑꯩꯉꯣꯟꯗ ꯄꯥꯎ ꯑꯃ ꯇꯝꯂꯝꯃꯤ꯫ ꯃꯍꯥꯛꯅ ꯆꯤꯡ ꯑꯁꯤꯗ ꯁꯥ ꯇꯥꯟꯕ ꯆꯠꯄꯗ ꯆꯤꯡꯅꯨꯡ ꯑꯁꯤꯗ ꯂꯩꯕ ꯂꯧꯇꯥꯡꯁꯪ ꯑꯃꯗ ꯀꯣꯅꯨꯡꯒꯤ ꯃꯤ ꯃꯥꯟꯕ ꯃꯤꯑꯣꯏ ꯈꯔ ꯂꯩꯕ ꯎꯔꯛꯏ ꯍꯥꯏꯅ ꯑꯩꯉꯣꯟꯗ ꯄꯥꯎꯗꯝꯃꯤ꯫ ꯃꯈꯣꯏꯁꯤꯡꯗꯣ ꯑꯩ ꯌꯥꯝꯅ ꯆꯤꯡꯅꯩ꯫ ꯃꯈꯣꯏꯅ ꯑꯩꯒꯤ ꯏꯆꯦꯕꯨ ꯐꯥꯖꯤꯟꯗꯨꯅ ꯊꯝꯕ ꯁꯣꯏꯗꯅ ꯑꯣꯏꯒꯅꯤ꯫ ꯏꯃꯥꯒꯤ ꯏꯕꯨꯡꯉꯣ, ꯅꯆꯦꯒꯤ ꯊꯋꯥꯏꯕꯨ ꯑꯃꯨꯛꯇ ꯀꯜꯂꯨꯆꯣ꯫ ꯑꯩꯒꯤ ꯃꯤꯠ ꯑꯅꯤꯁꯤꯗ ꯅꯆꯦꯒꯤ ꯁꯛꯇꯝ ꯑꯗꯨꯕꯨ ꯑꯃꯨꯛꯇ ꯎꯍꯟꯈꯣꯕ꯫ ꯏꯃꯥ, ꯅꯆꯥ ꯂꯩꯔꯤ꯫ ꯀꯔꯤꯁꯨ ꯍꯦꯟꯅ ꯈꯟꯕꯤꯈꯤꯒꯅꯨ꯫ ꯉꯁꯤ ꯍꯌꯦꯡ ꯑꯁꯤꯗ ꯃꯇꯥꯡ ꯇꯥꯟꯖꯥ ꯆꯥꯕ ꯑꯃ ꯌꯦꯡꯗꯨꯅ ꯆꯤꯡ ꯑꯗꯨꯗ ꯐꯥꯎꯖꯤꯜꯂꯛꯀꯦ꯫ ꯑꯗꯨꯒ ꯏꯆꯦꯕꯨ ꯀꯟꯕ ꯉꯝꯕ꯭ꯔꯥ ꯌꯦꯡꯂꯒꯦ꯫ ꯊꯣꯏꯕ ꯆꯤꯡꯅꯨꯡ ꯑꯗꯨ ꯌꯧꯁꯤꯜꯂꯛꯂꯦ꯫ ꯃꯈꯣꯡ ꯈꯣꯡꯊꯥꯡ ꯑꯗꯨ ꯈꯔ ꯇꯞꯅ ꯊꯥꯡꯏ꯫ ꯇꯥꯟꯖꯥ ꯑꯗꯨꯗ ꯇꯥꯏꯕꯪ ꯃꯤꯅ ꯇꯨꯝꯕꯗ ꯅꯥꯈꯣꯕꯒꯤ ꯈꯣꯟꯖꯦꯜ ꯑꯃ ꯃꯍꯥꯛꯅ ꯇꯥꯔꯛꯂꯝꯃꯤ꯫ ꯑꯦ, ꯑꯩꯅ ꯇꯥꯔꯤꯕ ꯈꯣꯟꯖꯦꯜ ꯑꯁꯤꯕꯨ ꯅꯥꯈꯣꯕꯒꯤ ꯈꯣꯟꯖꯦꯜ ꯅꯠꯇꯕ꯭ꯔꯥ? ꯃꯥꯅꯤꯗ, ꯁꯥ ꯀꯩꯅꯕꯨ ꯑꯁꯨꯝꯅ ꯅꯥꯈꯣꯕ꯭ꯔꯥꯅꯦ? ꯑꯣꯏꯔꯣꯏꯗ꯫ ꯃꯐꯝ ꯑꯁꯤꯗ ꯇꯥꯏꯕꯪ ꯃꯤ ꯂꯩꯔꯦ꯫ ꯈꯨꯔꯥꯅ ꯍꯥꯏꯕꯗꯣ ꯃꯐꯝ ꯑꯁꯤꯋꯥꯏꯗꯅꯤ꯫ ꯐꯔꯦ, ꯇꯞꯅ ꯆꯪꯁꯤꯟꯗꯨꯅ ꯃꯈꯥ ꯇꯥꯅ ꯌꯦꯡꯂꯒꯦ꯫ ꯑꯁꯨꯝ ꯆꯪꯁꯤꯜꯂꯛꯄꯅ ꯂꯧꯇꯥꯡꯁꯪ ꯑꯃ ꯂꯩꯔꯤꯕꯗꯣ ꯈꯔ ꯈꯔ ꯎꯔꯛꯂꯝꯃꯤ꯫ ꯑꯁꯤꯗ ꯂꯩꯔꯦꯅꯦ꯫ ꯃꯁꯤꯒꯤ ꯃꯅꯨꯡ ꯑꯁꯤꯗ ꯑꯩꯒꯤ ꯏꯆꯦꯗꯣ ꯁꯣꯏꯗꯅ ꯂꯩꯔꯝꯒꯅꯤ꯫ ꯃꯃꯤꯠ ꯑꯗꯨꯅ ꯑꯀꯣꯏꯕ ꯑꯗꯨꯗ ꯌꯦꯡꯂꯨꯕ ꯃꯇꯝꯗ ꯂꯧꯇꯥꯡꯁꯪ ꯑꯗꯨꯒꯤ ꯃꯄꯥꯜꯗ ꯍꯧꯕ ꯎꯁꯤꯡ ꯑꯗꯨꯒꯤ ꯃꯈꯣꯡꯗ ꯃꯅꯝꯅ ꯉꯥꯊꯗꯨꯅ ꯐꯝꯂꯤꯕ ꯅꯨꯄꯥ ꯑꯍꯨꯝ ꯑꯗꯨꯁꯨ ꯎꯔꯝꯃꯤ꯫ ꯃꯁꯤꯒꯤ ꯃꯤꯅꯥꯏ ꯃꯆꯥꯁꯤꯡ ꯑꯁꯤꯅ ꯑꯩꯒꯤ ꯏꯆꯦꯕꯨ ꯐꯥꯔꯤꯕ ꯑꯣꯏꯔꯤꯒꯅꯤ꯫ ꯑꯗꯨꯒ ꯃꯁꯤꯗ ꯅꯨꯡꯉꯥꯏꯅ ꯇꯨꯝꯗꯨꯅ ꯂꯩꯕꯁꯨ ꯁꯥꯏ꯫ ꯇꯨꯝꯃꯨ, ꯇꯨꯝꯃꯨ ꯅꯈꯣꯏ꯫ ꯅꯨꯡꯉꯥꯏꯅ ꯇꯨꯝꯃꯨꯀꯣ ꯅꯪ꯫ ꯌꯥꯝꯅ ꯇꯞꯅ ꯂꯧꯇꯥꯡꯁꯪ ꯑꯗꯨꯒꯤ ꯃꯅꯨꯡꯗ ꯆꯪꯁꯤꯜꯂꯝꯃꯤ꯫ ꯃꯍꯥꯛꯀꯤ ꯃꯆꯦꯅ ꯃꯃꯥꯏ ꯃꯃꯤꯠ ꯄꯨꯟꯗꯨꯅ ꯂꯩꯔꯤꯕ ꯑꯗꯨ ꯃꯍꯥꯛꯅ ꯎꯔꯤ꯫ ꯃꯆꯦꯒꯤ ꯃꯐꯝꯗ ꯋꯥꯐꯝ ꯄꯨꯝꯕ ꯂꯣꯏꯅ ꯍꯥꯏꯗꯨꯅ ꯃꯃꯥꯏ ꯃꯃꯤꯠ ꯈꯣꯝꯖꯤꯜꯂꯤꯕ ꯑꯗꯨ ꯂꯧꯊꯣꯛꯇꯨꯅ ꯃꯄꯥꯟꯗ ꯄꯨꯊꯣꯔꯛꯂꯝꯃꯤ꯫ ꯑꯗꯨꯒ ꯃꯌꯨꯝ ꯌꯧꯅꯕ ꯊꯨꯅ ꯌꯥꯡꯅ ꯆꯠꯈꯤꯔꯝꯃꯤ꯫ ꯃꯇꯝ ꯈꯔꯒꯤ ꯃꯇꯨꯡꯗꯅꯤ ꯅꯤꯡꯊꯧ ꯄꯣꯛꯂꯦꯟꯅ ꯃꯥꯒꯤ ꯅꯨꯄꯤ ꯑꯇꯣꯝꯕꯤꯕꯨ ꯑꯃꯨꯛ ꯂꯧꯁꯤꯟꯗꯨꯅ ꯀꯣꯅꯨꯡ ꯑꯗꯨꯗ ꯊꯝꯂꯝꯃꯤ꯫ ꯑꯗꯨꯒ ꯃꯍꯥꯛꯀꯤ ꯅꯨꯄꯤ ꯑꯍꯜꯕꯨꯅ ꯀꯣꯅꯨꯡ ꯑꯗꯨꯗꯒꯤ ꯇꯥꯟꯊꯣꯛꯈꯤꯔꯝꯃꯤ ꯑꯃꯗꯤ ꯃꯍꯥꯔꯥꯅꯤ ꯑꯇꯣꯝꯕꯤ ꯐꯥꯕꯗ ꯆꯦꯟꯅꯕ ꯅꯨꯄꯥ ꯃꯈꯣꯏ ꯑꯍꯨꯝꯁꯨ ꯁꯤꯕꯒꯤ ꯆꯩꯔꯥꯛ ꯄꯤꯔꯝꯃꯤ꯫ ꯃꯇꯥꯡ ꯑꯁꯤꯗ ꯀꯣꯅꯨꯡꯒꯤ ꯐꯝꯅꯥꯏꯕ ꯅꯨꯄꯥ ꯑꯍꯨꯝ ꯃꯔꯤꯅ ꯑꯁꯨꯝꯅ ꯋꯥ ꯇꯧꯔꯝꯃꯤ꯫ ꯑꯃꯅ ꯍꯥꯏꯔꯛꯏ, "ꯂꯩꯕꯥꯛ ꯑꯁꯤꯅ ꯊꯛꯅꯕ ꯏꯁꯤꯡ ꯐꯪꯗ꯭ꯔꯗꯨꯅ ꯋꯥꯕꯅ ꯐꯦ ꯂꯥꯎꯗꯨꯅ ꯂꯩꯔꯕ ꯃꯇꯝ ꯑꯁꯤꯗ ꯀꯔꯤ ꯀꯔꯝ ꯇꯧꯁꯤꯒꯦ ꯍꯥꯏꯕ ꯋꯥꯈꯜꯗꯤ ꯈꯟꯗ꯭ꯔꯗꯨꯅ ꯃꯍꯥꯛꯀꯤ ꯅꯨꯄꯤꯒꯤ ꯃꯇꯥꯡꯗ ꯑꯣꯏꯅ ꯋꯥꯌꯦꯜ ꯆꯠꯊꯗꯨꯅ ꯂꯩꯔꯦ꯫ ꯃꯁꯤꯕꯨ ꯀꯔꯝꯕ ꯅꯤꯡꯊꯧꯅꯣ ꯍꯥꯏꯕꯅꯤꯗ꯫ ꯅꯤꯡꯊꯧ ꯑꯃ ꯑꯣꯏꯔꯕꯗꯤ ꯅꯨꯄꯤ ꯂꯣꯟꯗꯕ ꯌꯥꯗꯦ ꯑꯁꯤꯅꯤ ꯃꯍꯥꯛꯅ ꯈꯜꯂꯤꯕꯁꯦ꯫ ꯅꯨꯄꯤ ꯑꯅꯤꯁꯨꯅ ꯂꯣꯜꯂꯨꯔꯕꯅꯤꯅ ꯈꯟꯅꯔꯛꯄ ꯍꯥꯏꯕꯁꯤꯗꯤ ꯃꯁꯥꯅ ꯇꯥꯕꯅꯤ꯫ ꯑꯗꯨꯒ ꯃꯤꯒꯤ ꯅꯤꯡꯊꯧꯒꯤ ꯃꯆꯥꯅꯨꯄꯤ ꯑꯗꯨꯕꯨ ꯀꯣꯅꯨꯡ ꯑꯁꯤꯗꯒꯤ ꯇꯥꯟꯊꯣꯛꯈꯤꯕ, ꯑꯗꯨꯒ ꯂꯥꯏꯔꯕꯤ ꯃꯆꯥ ꯑꯁꯤꯅ ꯀꯣꯅꯨꯡ ꯑꯁꯤꯗ ꯊꯝꯍꯧꯕ, ꯃꯁꯤꯕꯨ ꯀꯔꯤ ꯃꯇꯧꯅꯤ ꯍꯥꯏꯕꯒꯦ? ꯈꯪꯗ꯭ꯔꯦ, ꯈꯪꯗ꯭ꯔꯦ, ꯑꯉꯝꯕꯁꯤꯡ꯫ ꯃꯥꯒꯤ ꯃꯥꯒꯤ ꯊꯣꯛꯄ ꯍꯥꯏꯕꯗꯨꯅꯤ꯫ ꯑꯩꯈꯣꯏꯅ ꯉꯁꯤ ꯑꯁꯦ ꯂꯩꯕꯥꯛ ꯑꯁꯤꯒꯤ ꯃꯇꯥꯡꯗ ꯑꯔꯦꯞꯄ ꯋꯥ ꯑꯃ ꯉꯥꯡꯅꯁꯤ ꯍꯥꯏꯅ ꯑꯗꯨꯛ ꯐꯖꯅ ꯍꯥꯏꯅꯈꯤꯕꯅꯤ꯫ ꯑꯗꯨꯕꯨ ꯍꯧꯖꯤꯛ ꯐꯥꯎꯕ ꯅꯤꯡꯊꯧ ꯃꯍꯥꯛꯇꯤ ꯃꯐꯝ ꯑꯁꯤꯗ ꯂꯥꯛꯇ꯭ꯔꯤ꯫ ꯃꯍꯥꯛ ꯌꯥꯎꯗꯅ ꯃꯤꯐꯝ ꯑꯁꯤ ꯍꯧꯕ ꯌꯥꯗꯦ ꯍꯥꯏꯕꯁꯨ ꯃꯍꯥꯛ ꯈꯪꯂꯤꯕꯅꯤ꯫ ꯈꯪꯅ ꯈꯪꯅ ꯊꯑꯣꯏꯅ ꯇꯧꯔꯤꯕ꯭ꯔꯥ ꯈꯪꯗ꯭ꯔꯦꯗ꯫ ꯃꯗꯨ ꯁꯣꯏꯗꯅ ꯑꯣꯏꯒꯅꯤ꯫ ꯃꯍꯥꯛꯀꯤ ꯂꯩꯕꯥꯛꯀꯤ ꯄ꯭ꯔꯖꯥꯁꯤꯡꯅ ꯏꯁꯤꯡ ꯃꯔꯤꯛ ꯑꯃ ꯐꯥꯎꯕ ꯊꯛꯄ ꯐꯪꯗ꯭ꯔꯗꯨꯅ ꯁꯤꯕ ꯐꯥꯎꯕ ꯌꯥꯎꯅꯈ꯭ꯔꯦ꯫ ꯑꯗꯨꯒ ꯃꯍꯥꯛꯅ ꯅꯨꯄꯤ ꯑꯅꯤꯒꯤ ꯋꯥꯌꯦꯜ ꯆꯠꯊꯔꯤ꯫ ꯅꯨꯄꯥ ꯑꯃ ꯊꯥꯔꯒ ꯃꯍꯥꯛꯄꯨ ꯀꯧꯍꯜꯂꯨꯁꯤꯔꯥ? ꯍꯦꯔꯥ, ꯃꯗꯨ ꯇꯥꯕ ꯌꯥꯕ ꯋꯥ ꯅꯠꯇꯦꯗ꯫ ꯅꯤꯡꯊꯧꯅꯤ ꯍꯥꯏꯗꯨꯅ ꯃꯍꯥꯛꯅ ꯄꯨꯡꯉꯝ ꯍꯦꯛꯇ ꯉꯝꯕ ꯌꯥꯕ꯭ꯔꯥ? ꯀꯔꯤꯒꯤ ꯃꯥꯕꯨ ꯀꯧꯍꯜꯂꯨꯒꯅꯤ? ꯃꯉꯛ ꯑꯁꯦ ꯐꯅꯗꯤ ꯍꯥꯏꯒꯠꯂꯦ꯫ ꯑꯁꯨꯝꯅ ꯋꯥꯔꯤ ꯇꯧꯔꯤꯉꯩ ꯑꯁꯤꯗ ꯅꯤꯡꯊꯧ ꯄꯣꯛꯂꯦꯟꯁꯨ ꯃꯐꯝ ꯑꯁꯤꯗ ꯊꯨꯡꯂꯔꯦ꯫ ꯑꯉꯝꯕꯁꯤꯡꯕꯨ ꯏꯀꯥꯏ ꯈꯨꯝꯅꯕ ꯎꯠꯇꯨꯅ ꯃꯍꯥꯛꯀꯤ ꯐꯝꯐꯝ ꯂꯥꯡꯗ ꯐꯝꯊꯔꯦ꯫ ꯃꯍꯥꯛꯅ ꯏꯍꯥꯟ ꯍꯥꯟꯅ ꯍꯥꯏꯔꯛꯏ, "ꯑꯔꯨꯕ ꯊꯕꯛ ꯑꯃ ꯂꯣꯏꯁꯤꯟꯗꯕ ꯌꯥꯗ꯭ꯔꯗꯨꯅ ꯂꯣꯏꯁꯤꯟꯅꯕ ꯍꯣꯠꯅꯔꯤꯉꯩꯗ ꯃꯇꯝ ꯑꯁꯦ ꯈꯖꯤꯛ ꯊꯦꯡꯗꯣꯛꯈ꯭ꯔꯦ꯫ ꯑꯉꯝꯕꯁꯤꯡ ꯁꯥꯎꯕꯤꯕ ꯌꯥꯗꯦ꯫ ꯉꯁꯤꯒꯤ ꯃꯤꯐꯝ ꯑꯁꯤ ꯍꯧꯔꯁꯤ꯫" ꯑꯉꯝꯕ ꯑꯃꯅ ꯍꯧꯒꯠꯇꯨꯅ, "ꯃꯍꯥꯔꯥꯅꯤ ꯑꯃꯒ ꯂꯩꯕꯥꯛ ꯄ꯭ꯔꯖꯥ ꯃꯁꯤꯡ ꯀꯌꯥꯒ ꯆꯥꯡꯗꯝꯅꯕ ꯌꯥꯒꯗꯒꯦ, ꯏꯅꯤꯡꯊꯧ? ꯂꯩꯕꯥꯛ ꯄ꯭ꯔꯖꯥꯁꯤꯡ ꯑꯁꯤꯅ ꯏꯁꯤꯡ ꯃꯔꯤꯛ ꯑꯃꯠꯇ ꯐꯪꯗꯕꯒꯤ ꯑꯋꯥꯕ ꯀꯌꯥ ꯅꯪꯂꯤꯕ ꯑꯁꯤ ꯈꯪꯅ ꯈꯪꯅ, ꯎꯅ ꯎꯅ ꯑꯁꯨꯝ ꯂꯩꯁꯤꯟꯕ ꯑꯁꯤꯕꯨ ꯀꯔꯤ ꯃꯇꯧꯅꯣ? ꯀꯣꯅꯨꯡ ꯑꯁꯤꯒꯤ ꯁꯛꯇꯝ ꯑꯃꯗꯤ ꯂꯩꯕꯥꯛ ꯄ꯭ꯔꯖꯥꯒꯤ ꯑꯣꯏꯔꯤꯕ ꯁꯛꯇꯝ ꯑꯅꯤꯁꯤꯕꯨ ꯌꯦꯡꯕꯗ ꯑꯩꯈꯣꯏꯗꯤ ꯌꯦꯡꯕ ꯉꯝꯗ꯭ꯔꯦ꯫ ꯑꯃꯨꯛꯇ ꯑꯋꯥꯕ ꯑꯁꯤ ꯀꯣꯛꯅꯕ ꯇꯧꯁꯤꯗ꯫" ꯑꯁꯨꯝꯅ ꯑꯉꯝꯕꯁꯤꯡꯅ ꯃꯥꯒꯤ ꯃꯥꯒꯤ ꯑꯣꯏꯕ ꯋꯥꯐꯝ ꯀꯌꯥ ꯑꯃ ꯍꯥꯏꯅꯔꯦ꯫ ꯃꯗꯨꯒꯤ ꯇꯨꯡꯗ ꯅꯤꯡꯊꯧꯅ ꯋꯥꯈꯜ ꯃꯨꯟꯅ ꯈꯜꯂꯕ ꯇꯨꯡꯗ ꯂꯥꯏ ꯑꯃꯨꯛꯇꯪ ꯈꯨꯔꯨꯝꯗꯨꯅ ꯆꯤꯉꯨ ꯂꯩꯕꯥꯎꯅ ꯀꯔꯤ ꯍꯥꯏꯅ ꯍꯥꯏꯔꯤꯕꯒꯦ ꯍꯥꯏꯕꯗꯨ ꯌꯦꯡꯂꯁꯤ ꯍꯥꯏꯅ ꯄꯥꯎꯃꯦꯜꯂꯤ꯫ ꯃꯁꯤꯅ ꯑꯔꯣꯏꯕ ꯐꯤꯔꯦꯞ ꯑꯣꯏꯈ꯭ꯔꯦ꯫ ꯂꯩꯕꯥꯛ ꯑꯁꯤꯗ ꯅꯣꯡꯅ ꯇꯥꯔꯛꯈꯤꯗꯕ ꯑꯁꯤ ꯆꯍꯤ ꯑꯃ ꯍꯦꯟꯖꯤꯜꯂꯛꯂꯦ꯫ ꯅꯣꯡꯖꯨ ꯊꯥ ꯍꯥꯏꯕ ꯃꯇꯝ ꯑꯁꯤꯗꯁꯨ ꯅꯣꯡꯒꯤ ꯏꯔꯤꯛ ꯑꯃꯠꯇ ꯇꯥꯗ꯭ꯔꯦ꯫ ꯃꯤꯌꯥꯝ ꯄꯨꯝꯅꯃꯛ ꯋꯥꯕꯅ ꯂꯣꯏꯅꯔꯦ꯫ ꯏꯁꯤꯡ ꯐꯪꯗꯕꯅ ꯃꯔꯝ ꯑꯣꯏꯗꯨꯅ ꯁꯤꯕ ꯐꯥꯎꯕ ꯌꯥꯎꯁꯤꯜꯂꯛꯂꯦ꯫ ꯍꯦꯟꯅ ꯍꯦꯟꯅ ꯑꯋꯥꯕ ꯍꯥꯏꯕꯗꯨ ꯑꯣꯏꯔꯛꯂꯦ꯫ ꯅꯣꯡꯃꯒꯤ ꯅꯨꯃꯤꯠꯅꯤ꯫ ꯅꯤꯡꯊꯧ ꯄꯣꯛꯂꯦꯟꯅ ꯃꯍꯥꯛꯀꯤ ꯃꯅꯥꯏ ꯃꯁꯜ ꯈꯔꯒ ꯂꯣꯏꯅꯅ ꯃꯍꯥꯛꯀꯤ ꯂꯩꯕꯥꯛ ꯑꯗꯨꯗ ꯂꯩꯕ ꯄꯨꯈ꯭ꯔꯤ ꯑꯃꯗ ꯆꯠꯂꯝꯃꯤ꯫ ꯄꯨꯈ꯭ꯔꯤ ꯑꯁꯤ ꯂꯥꯏꯒꯤ ꯄꯨꯈ꯭ꯔꯤꯅꯤ ꯍꯥꯏꯅꯁꯨ ꯊꯥꯖꯅꯩ꯫ ꯃꯃꯥꯡ ꯊꯛ ꯀꯨꯝꯖꯥ ꯀꯌꯥꯗ ꯏꯁꯤꯡ ꯑꯃꯨꯛꯇ ꯀꯪꯈꯤꯗ꯭ꯔꯤꯕ ꯄꯨꯈ꯭ꯔꯤ ꯑꯃꯅꯤ꯫ ꯄꯨꯈ꯭ꯔꯤ ꯑꯁꯤꯕꯨ ꯃꯍꯥꯛꯅ ꯏꯀꯪ ꯊꯣꯛꯂꯤꯉꯩ ꯑꯁꯤꯗ ꯃꯤꯑꯣꯏ ꯈꯔ ꯅꯦꯛꯇꯨꯅ ꯄꯨꯈ꯭ꯔꯤ ꯑꯁꯤꯕꯨ ꯑꯃꯨꯛꯀ ꯍꯦꯟꯅ ꯆꯥꯎꯅꯕ, ꯂꯨꯅꯕ ꯇꯧꯊꯣꯛꯍꯟꯈꯤꯕꯅꯤ꯫ ꯍꯧꯖꯤꯛꯇꯤ ꯃꯗꯨ ꯄꯨꯝꯕ ꯂꯣꯏꯔꯦ꯫ ꯅꯤꯡꯊꯧ ꯄꯣꯛꯂꯦꯟꯅ ꯄꯨꯈ꯭ꯔꯤ ꯑꯗꯨꯕꯨ ꯌꯦꯡꯗꯨꯅ, "ꯍꯥꯟꯅ ꯂꯩꯔꯝꯕ ꯄꯨꯈ꯭ꯔꯤ ꯑꯗꯨꯗꯒꯤ ꯁꯔꯨꯛ ꯑꯅꯤ ꯑꯍꯨꯝ ꯍꯦꯟꯅ ꯆꯥꯎꯕ ꯑꯃꯗꯤ ꯂꯨꯕ ꯑꯁꯤ ꯍꯦꯟꯒꯠꯂꯦ꯫ ꯅꯤꯡꯊꯧ ꯑꯩ ꯅꯨꯡꯉꯥꯏꯔꯦ꯫ ꯑꯃꯨꯛꯇ ꯀꯪꯗꯕ ꯄꯨꯈ꯭ꯔꯤ ꯑꯁꯤꯒꯤ ꯏꯁꯤꯡꯅ ꯍꯟꯗꯛꯀꯤ ꯀꯨꯝꯖꯥ ꯑꯁꯤꯗ ꯀꯪꯕ ꯍꯥꯏꯕꯁꯦ ꯃꯅꯨꯡꯗ ꯀꯔꯤꯒꯨꯝꯕ ꯋꯥꯐꯝ ꯑꯃꯗꯤ ꯁꯣꯏꯗꯅ ꯂꯩꯒꯅꯤ ꯅꯤꯡꯏ꯫ ꯐꯔꯦ, ꯍꯟꯗꯛꯀꯤ ꯃꯇꯥꯡ ꯑꯁꯤꯗ ꯂꯥꯏꯒꯤ ꯋꯥꯌꯦꯜꯁꯨ ꯆꯥꯡꯌꯦꯡꯂꯒꯦ꯫ ꯄꯨꯈ꯭ꯔꯤ ꯑꯁꯤꯒꯤ ꯃꯇꯤꯛ ꯃꯒꯨꯟꯁꯨ ꯌꯦꯡꯂꯒꯦ꯫ ꯑꯩꯅ ꯇꯧꯍꯜꯂꯤꯕ ꯄꯨꯈ꯭ꯔꯤ ꯑꯁꯤꯗ ꯂꯥꯏꯕꯨ ꯈꯨꯔꯨꯝꯂꯒꯦ ꯍꯟꯗꯛꯇꯤ꯫" ꯄꯨꯈ꯭ꯔꯤ ꯑꯗꯨ ꯐꯅ ꯆꯥꯎꯔꯦ, ꯐꯅꯁꯨ ꯂꯨꯔꯦ, ꯌꯥꯝꯅ ꯄꯥꯛ ꯆꯥꯎꯕ ꯍꯥꯏꯕꯗꯨ ꯑꯣꯏꯔꯦ꯫ ꯃꯗꯨꯕꯨ ꯎꯕꯗ ꯅꯤꯡꯊꯧ ꯃꯥꯒꯤ ꯊꯃꯣꯏꯁꯨ ꯌꯥꯝꯅ ꯄꯦꯟꯖꯔꯦ꯫ ꯅꯤꯡꯊꯧ ꯄꯣꯛꯂꯦꯟꯅ ꯀꯣꯅꯨꯡꯗ ꯍꯜꯂꯛꯇꯨꯅ ꯃꯤꯑꯣꯏ ꯈꯔꯒ ꯑꯃꯨꯛ ꯇꯥꯟꯅꯔꯦ꯫ ꯑꯔꯣꯏꯕ ꯋꯥꯐꯝꯅ ꯑꯁꯨꯝꯅ ꯑꯣꯏꯔꯗꯨꯅ ꯅꯤꯡꯊꯧꯅ ꯍꯥꯏꯔꯛꯏ, "ꯑꯩꯒꯤ ꯂꯩꯕꯥꯛ ꯑꯁꯤꯗ ꯂꯩꯔꯤꯕ ꯄꯥꯔꯤ ꯄꯨꯔꯤ ꯍꯥꯛꯇꯛꯇꯒꯤ ꯂꯩꯔꯛꯂꯕ ꯄꯨꯈ꯭ꯔꯤ, ꯂꯥꯏꯒꯤ ꯄꯨꯈ꯭ꯔꯤꯅꯤ ꯍꯥꯏꯅ ꯊꯥꯖꯅꯔꯤꯕ ꯄꯨꯈ꯭ꯔꯤ ꯑꯁꯤ ꯅꯤꯡꯊꯧ ꯑꯩꯒꯤ ꯑꯄꯥꯝꯕ ꯃꯇꯨꯡ ꯏꯟꯅ ꯑꯃꯨꯛꯀ ꯍꯦꯟꯅ ꯆꯥꯎꯅ ꯂꯨꯅ ꯇꯧꯊꯣꯛꯂꯦ꯫ ꯍꯧꯖꯤꯛꯇꯤ ꯐꯅ ꯆꯥꯎꯔꯦ꯫ ꯍꯥꯏꯔꯤꯕ ꯄꯨꯈ꯭ꯔꯤ ꯑꯁꯤꯗ ꯂꯥꯏ ꯑꯃꯨꯛꯇꯪ ꯈꯨꯔꯨꯝꯗꯨꯅ ꯑꯃꯥꯏꯕ ꯑꯃꯥꯏꯕꯤꯅ ꯆꯤꯡꯉꯨ ꯂꯩꯕꯥꯎꯕꯨ ꯂꯧꯍꯜꯂꯒꯦ꯫ ꯂꯥꯏꯕꯥꯎ ꯑꯗꯨꯗ ꯀꯔꯤ ꯍꯥꯏꯅ ꯇꯥꯛꯄꯤꯕꯒꯦ ꯍꯥꯏꯕꯗꯤ ꯈꯪꯂꯕ ꯇꯨꯡꯗ ꯃꯈꯥ ꯇꯥꯕ ꯀꯔꯤ ꯇꯧꯕ ꯌꯥꯏ ꯍꯥꯏꯕꯗꯨ ꯑꯃꯨꯛ ꯈꯟꯅꯔꯁꯤ꯫" ꯋꯥꯐꯝ ꯑꯁꯤꯕꯨ ꯅꯤꯡꯊꯧ ꯄꯣꯛꯂꯦꯟꯅ ꯁꯒꯣꯜ ꯂꯥꯟꯃꯤ ꯑꯁꯤꯗ ꯍꯥꯏꯗꯨꯅ ꯃꯍꯥꯛꯀꯤ ꯂꯩꯕꯥꯛ ꯑꯗꯨꯃꯗ ꯁꯒꯣꯜ ꯄꯥꯎꯖꯦꯜ ꯊꯥꯔꯝꯃꯤ꯫ ꯅꯨꯃꯤꯠ ꯑꯐꯕ ꯑꯃ ꯍꯥꯏꯅꯗꯨꯅ ꯂꯥꯏ ꯈꯨꯔꯨꯝꯕꯒꯤ ꯊꯧꯔꯥꯡ ꯄꯨꯝꯕ ꯂꯣꯏꯅ ꯇꯧꯕ ꯂꯣꯏꯔꯦ꯫ ꯑꯆꯧꯕ ꯄꯨꯈ꯭ꯔꯤ ꯑꯗꯨꯒꯤ ꯃꯌꯥꯏꯗ ꯂꯩꯕꯥꯛꯀꯤ ꯅꯤꯡꯊꯧ ꯌꯥꯎꯅ ꯑꯉꯝ ꯑꯊꯧꯁꯤꯡ, ꯑꯃꯥꯏꯕ ꯑꯃꯥꯏꯕꯤ ꯑꯃꯗꯤ ꯑꯍꯜ ꯂꯃꯟꯁꯤꯡ ꯀꯌꯥ ꯑꯃ ꯌꯥꯎꯗꯨꯅ ꯁꯨꯅ ꯇꯤꯟꯗꯨꯅ ꯂꯩꯔꯦ꯫ ꯅꯨꯄꯤ ꯑꯣꯏꯕꯤꯁꯤꯡꯅ ꯂꯥꯏ ꯈꯨꯔꯨꯝꯕ ꯑꯗꯨꯗ ꯀꯠꯅꯕ ꯑꯊꯦꯟꯄꯣꯠꯁꯨ ꯄꯨꯔꯛꯅꯔꯝꯃꯤ꯫ ꯂꯝꯕꯤꯗꯅꯤ ꯊꯥꯒꯣꯏ ꯑꯃꯁꯨꯡ ꯔꯥꯁꯤꯇꯣꯝꯕꯤ ꯃꯈꯣꯏ ꯑꯅꯤꯁꯨ ꯑꯊꯦꯟꯄꯣꯠ ꯄꯨꯗꯨꯅ ꯂꯥꯛꯏ꯫ ꯂꯝꯕꯤꯗ ꯃꯤ ꯀꯌꯥ ꯑꯃꯁꯨ ꯆꯠꯅꯔꯤ꯫ ꯔꯥꯁꯤꯇꯣꯝꯕꯤꯅ, "ꯏꯆꯦ, ꯃꯤ ꯌꯥꯝꯅ ꯆꯠꯅꯕ ꯎꯏ꯫ ꯐꯅ ꯌꯥꯝꯅ ꯃꯤ ꯇꯤꯜꯂꯝꯒꯗꯕ ꯃꯥꯜꯂꯤ꯫" "ꯑꯗꯨꯕꯨꯗꯤ ꯇꯤꯜꯂꯝꯒꯅꯤ꯫ ꯁꯒꯣꯜ ꯄꯥꯎ ꯊꯥꯗꯨꯅ ꯃꯤꯌꯥꯝ ꯄꯨꯝꯅꯃꯛꯇ ꯈꯪꯍꯜꯂꯕꯅꯤꯅ꯫ ꯑꯗꯨꯕꯨ ꯔꯥꯁꯤꯇꯣꯝꯕꯤ, ꯉꯁꯤꯒꯤ ꯂꯥꯏ ꯈꯨꯔꯨꯝꯕ ꯑꯁꯤꯗ ꯑꯃꯥꯏꯕꯤꯅ ꯐꯥꯎꯔꯛꯄ ꯂꯥꯏꯕꯥꯎ ꯑꯗꯨꯒꯤ ꯃꯇꯨꯡ ꯏꯟꯅ ꯃꯈꯥ ꯇꯥꯕ ꯊꯕꯛ ꯇꯧꯒꯅꯤ ꯍꯥꯏꯔꯤ꯫" "ꯑꯗꯨꯗꯤ ꯌꯥꯝꯅ ꯐꯕ ꯋꯥꯅꯤꯅ꯫ ꯌꯦꯟꯕꯥ ꯂꯥꯕ ꯑꯃꯔ ꯀꯔꯤꯅꯅꯣ ꯑꯃꯅ ꯍꯦꯛꯇ ꯆꯕꯥꯟ ꯊꯥꯔꯒ ꯂꯣꯏꯔꯦ꯫ ꯑꯗꯨꯝꯅ ꯇꯧꯔꯕꯗꯤ ꯐꯔꯅꯤ, ꯅꯣꯡ ꯇꯥꯔꯅꯤ꯫" "ꯑꯉꯥꯎꯕꯤ, ꯑꯅꯥ ꯑꯌꯦꯛ ꯌꯥꯎꯔꯛꯄ ꯃꯇꯝꯗꯕꯨ ꯌꯦꯟ ꯌꯦꯜꯍꯤꯡ ꯊꯥꯔꯒ ꯑꯅꯥꯕ ꯐꯩ ꯍꯥꯏꯕꯒꯤ ꯋꯥꯅꯤ꯫ ꯑꯁꯤꯒꯨꯝꯕ ꯑꯁꯨꯛ ꯂꯨꯕ ꯇꯥꯡꯀꯛ ꯑꯁꯤꯗ ꯀꯔꯝꯅ ꯌꯦꯟꯅ ꯌꯦꯜꯍꯤꯡ ꯊꯥꯒꯗꯧꯔꯤꯕꯅꯣ? ꯂꯩꯕꯥꯛ ꯑꯁꯤꯗ ꯍꯧꯖꯤꯛ ꯃꯥꯌꯣꯛꯅꯔꯤꯕ ꯑꯋꯥꯕ ꯑꯁꯤꯗꯤ ꯏꯁꯤꯡ ꯐꯪꯗꯕꯒꯤꯅꯤ꯫ ꯃꯁꯤ ꯌꯥꯝꯅ ꯆꯥꯎꯕ ꯋꯥꯊꯣꯛ ꯑꯃꯅꯤ꯫ ꯍꯣꯔꯦꯟ ꯀꯔꯤꯒꯨꯝꯕ ꯑꯃꯥꯏꯕꯤꯅ ꯆꯤꯉꯨ ꯂꯥꯏꯕꯥꯎ ꯐꯥꯎꯔꯛꯄ ꯇꯥꯔꯕꯁꯨ, ꯇꯔꯥꯏ ꯇꯔꯥꯏꯕ ꯂꯥꯏꯕꯥꯎꯗꯤ ꯐꯥꯎꯔꯛꯀꯅꯤ ꯍꯥꯏꯕ ꯈꯛꯅꯤꯡꯗꯦ꯫ ꯀꯔꯤ ꯑꯣꯏꯕ ꯍꯥꯏꯕꯗꯣ ꯌꯦꯡꯕ ꯇꯥꯔꯦꯗꯅ, ꯈꯣꯡꯂꯒ ꯈꯪꯕ ꯍꯥꯏꯗꯨꯅꯤ꯫" ꯑꯁꯨꯝꯅ ꯃꯈꯣꯏ ꯑꯅꯤꯁꯨ ꯑꯊꯦꯟ ꯄꯣꯠ ꯄꯨꯗꯨꯅ ꯂꯥꯛꯄꯅ ꯄꯨꯈ꯭ꯔꯤ ꯑꯗꯨ ꯌꯧꯔꯦ꯫ ꯃꯐꯝ ꯑꯗꯨꯗ ꯃꯤ ꯃꯌꯥꯝ ꯑꯃ ꯇꯤꯟꯗꯨꯅ ꯂꯩꯔꯝꯂꯤꯕ ꯑꯗꯨꯕꯨ ꯃꯈꯣꯏ ꯑꯅꯤꯅ ꯎꯔꯦ꯫ "ꯏꯆꯦ, ꯃꯤꯌꯥꯝ ꯑꯁꯤꯗꯤ?" "ꯑꯗꯨꯕꯨꯗꯤ ꯂꯥꯏꯕꯥꯎ ꯇꯥꯅꯤꯡꯕ ꯉꯥꯛꯇ ꯑꯣꯏꯇꯧꯔꯤꯅꯤ꯫ ꯑꯩꯈꯣꯏ ꯑꯅꯤꯁꯨ ꯑꯊꯦꯟ ꯄꯣꯠ ꯑꯁꯦ ꯂꯩꯃꯥꯡ ꯑꯁꯤꯗ ꯊꯝꯂꯨꯔꯁꯤ, ꯑꯗꯨꯒ ꯃꯐꯝ ꯆꯥꯕ ꯑꯃꯗ ꯐꯝꯗꯨꯅ ꯂꯩꯔꯁꯤ꯫" ꯃꯤꯀꯨꯞ ꯈꯔꯒꯤ ꯃꯇꯨꯡꯗꯅꯤ ꯃꯐꯝ ꯑꯗꯨꯗ ꯇꯤꯜꯂꯤꯕ ꯃꯤꯌꯥꯝꯁꯤꯡ ꯑꯗꯨ ꯇꯨꯃꯤꯟ ꯇꯨꯃꯤꯟꯅ ꯂꯣꯏꯅ ꯂꯩꯅꯈ꯭ꯔꯦ꯫ ꯄꯦꯅꯥ ꯈꯣꯡꯕ ꯅꯨꯄꯥ ꯑꯗꯨꯅ ꯃꯍꯥꯛꯀꯤ ꯄꯦꯅꯥ ꯑꯗꯨ ꯂꯦꯟꯗꯨꯅ ꯌꯥꯀꯥꯏꯔꯣꯜ ꯁꯛꯄ ꯍꯧꯈ꯭ꯔꯦ꯫ ꯑꯃꯥꯏꯕꯤ ꯅꯨꯄꯤ ꯑꯗꯨꯅ ꯁꯔꯤꯛ ꯄꯥꯏꯗꯨꯅ ꯈꯤꯡꯗꯨꯅ ꯆꯤꯉꯨ ꯂꯩꯕꯥꯎꯕꯨ ꯃꯊꯪ ꯃꯊꯪ ꯑꯁꯨꯝꯅ ꯆꯦꯜꯂꯛꯏ꯫ "ꯇꯥꯏꯕꯪ ꯏꯅꯨꯡ ꯆꯥꯎꯗꯕ ꯆꯥꯎꯗꯕꯤꯁꯤꯡ, ꯂꯩꯕꯥꯛ ꯑꯁꯤꯅ ꯏꯀꯪ ꯊꯣꯛꯇꯨꯅ ꯂꯥꯏꯖ ꯏꯁꯤꯡ ꯃꯔꯤꯛ ꯑꯃꯠꯇ ꯐꯪꯂꯛꯇ꯭ꯔꯤꯕ ꯑꯁꯦ ꯂꯣꯏꯗꯥꯝ ꯊꯥꯖ ꯃꯁꯤꯡꯅ ꯁꯨꯝ ꯑꯁꯨꯝ ꯌꯥꯝꯁꯤꯜꯂꯛꯂꯦꯗꯣ꯫ ꯄꯥꯔꯤ ꯃꯣꯝ ꯑꯣꯏꯕꯁꯤꯡꯅ ꯑꯋꯥ ꯇꯨꯔꯩ ꯆꯟꯗꯨꯅ ꯂꯩꯕꯥꯛ ꯑꯁꯦ ꯋꯥꯕꯅ ꯄꯟꯗꯣꯝ ꯂꯣꯝꯕ ꯍꯥꯏꯕꯗꯨ ꯑꯣꯏꯔꯔꯦ꯫ ꯄꯂꯦꯝ ꯅꯃꯥ ꯑꯣꯏꯕꯤ ꯑꯩꯅ ꯄꯥꯔꯤ ꯏꯃꯣꯝ ꯑꯣꯏꯕꯁꯤꯡꯒꯤ ꯑꯋꯥꯕ ꯄꯨꯝꯅꯃꯛꯄꯨ ꯎꯔꯦ ꯍꯥꯏꯔꯔꯒ ꯆꯤꯉꯨ ꯃꯄꯥꯎ ꯑꯃꯕꯨ ꯄꯤꯔꯝꯒꯦꯗꯣ꯫ ꯈꯣꯝꯂꯥꯡ ꯂꯥꯏꯖ ꯃꯈꯜ ꯇꯔꯦꯠꯅ ꯏꯀꯣꯟ ꯄꯨꯈ꯭ꯔꯤ ꯑꯁꯤꯒꯤ ꯃꯐꯝ ꯇꯔꯦꯠꯇ ꯁꯝꯖꯤꯟꯕ ꯊꯣꯛꯂꯕꯗꯤ ꯂꯩꯕꯥꯛ ꯑꯁꯤ ꯑꯋꯥ ꯇꯨꯔꯩ ꯀꯣꯛꯀꯅꯤ, ꯅꯨꯡꯉꯥꯏ ꯌꯥꯏꯕꯤ ꯃꯔꯥꯡ ꯀꯥꯏꯕ ꯑꯣꯏꯒꯅꯤ꯫ ꯄꯂꯦꯝ ꯈꯣꯝꯖꯟ ꯅꯧꯔꯤꯕꯤ, ꯇꯥꯏꯕꯪ ꯅꯋꯥꯅ ꯈꯣꯝꯖꯤꯟ ꯆꯨꯞꯅ ꯊꯛꯂꯤꯕꯤ, ꯄꯂꯦꯝ ꯃꯃꯥ ꯑꯣꯏꯕꯤ ꯇꯔꯦꯠꯅ ꯏꯐꯨꯠ ꯇꯔꯦꯠꯀꯤ ꯂꯥꯏꯐꯝꯂꯦꯟ ꯑꯁꯤꯗ ꯈꯣꯝꯂꯥꯡ ꯃꯍꯤ ꯁꯣꯝꯖꯤꯜꯂꯕꯗꯤ ꯂꯥꯏꯖ ꯏꯁꯤꯡ ꯐꯪꯒꯅꯤ, ꯑꯋꯥꯕ ꯀꯣꯡꯒꯥꯏ ꯀꯣꯛꯀꯅꯤ꯫" ꯑꯁꯨꯝꯅ ꯑꯃꯥꯏꯕꯤ ꯑꯗꯨꯅ ꯃꯊꯪ ꯃꯊꯪ ꯂꯥꯏꯐꯥꯎ ꯑꯗꯨꯕꯨ ꯐꯥꯎꯊꯔꯝꯃꯤ꯫ ꯉꯥꯏꯍꯥꯛꯀꯤ ꯃꯇꯨꯡꯗꯅꯤ ꯍꯧꯖꯤꯛꯇꯤ ꯂꯥꯏꯕꯥꯎ ꯆꯦꯟꯕ ꯂꯣꯏꯈ꯭ꯔꯦ꯫ ꯇꯤꯜꯂꯤꯕ ꯃꯤꯌꯥꯝ ꯑꯗꯨ ꯃꯥꯒꯤ ꯃꯥꯒꯤ ꯊꯣꯛꯄ ꯋꯥ ꯀꯌꯥ ꯑꯃ ꯈꯟꯅꯩ꯫ ꯃꯗꯨꯒꯤ ꯇꯨꯡꯗ ꯃꯌꯨꯝ ꯃꯌꯨꯝꯗ ꯑꯃꯨꯛ ꯍꯟꯅꯈꯤꯔꯝꯃꯤ꯫ ꯅꯤꯡꯊꯧ ꯄꯣꯛꯂꯦꯟꯁꯨ ꯃꯌꯨꯝ ꯀꯣꯅꯨꯡ ꯇꯝꯅ ꯍꯜꯂꯛꯂꯝꯃꯤ꯫ ꯂꯝꯕꯤ ꯑꯗꯨꯗ ꯊꯒꯣꯏ ꯑꯃꯗꯤ ꯔꯥꯁꯤꯇꯣꯝꯕꯤꯁꯨ ꯋꯥꯔꯤ ꯁꯥ ꯁꯥꯗꯨꯅ ꯆꯠꯂꯤ꯫ ꯔꯥꯁꯤꯇꯣꯝꯕꯤꯅ, "ꯏꯆꯦ, ꯍꯟꯗꯛꯀꯤ ꯂꯥꯏꯕꯥꯎ ꯑꯁꯤꯕꯨ ꯀꯔꯝ ꯇꯧꯔꯤꯕꯅꯣ? ꯑꯩꯒꯤ ꯋꯥꯈꯜꯗꯗꯤ ꯊꯣꯏꯅ ꯍꯦꯟꯅ ꯐꯠꯇꯕ ꯑꯣꯏꯗꯦ ꯍꯥꯏꯅ ꯈꯜꯂꯤ꯫ ꯏꯄꯥ ꯏꯄꯨ ꯍꯥꯛꯇꯛꯇꯒꯤ ꯄꯨꯈ꯭ꯔꯤ ꯑꯁꯦ ꯂꯥꯏꯐꯝꯅꯤ ꯍꯥꯏꯅ ꯍꯥꯏꯅꯗꯨꯅ ꯂꯥꯛꯏ꯫ ꯄꯨꯈ꯭ꯔꯤ ꯑꯁꯤꯗ ꯏꯐꯨꯠ ꯃꯆꯥ ꯃꯈꯨꯜ ꯇꯔꯦꯠ ꯂꯩ ꯍꯥꯏꯅ ꯍꯥꯏ꯫ ꯄꯤꯛꯂꯕꯁꯨ ꯀꯨꯝꯖꯥ ꯑꯃꯠꯇ ꯏꯁꯤꯡ ꯀꯪꯗ꯭ꯔꯤꯕ ꯑꯗꯨꯅꯤ꯫ ꯑꯗꯨꯕꯨ ꯍꯟꯗꯛꯀꯤ ꯃꯇꯥꯡ ꯑꯁꯤꯗ ꯈꯣꯌꯨꯝ ꯃꯈꯣꯏꯅ ꯇꯥꯏꯕꯪ ꯑꯩꯈꯣꯏꯗ ꯀꯔꯤꯒꯨꯝꯕ ꯑꯃꯗꯤ ꯄꯥꯎꯖꯦꯜꯂꯤ꯫ ꯆꯥꯖꯦꯟꯕꯤ ꯅꯨꯄꯤ ꯇꯔꯦꯠꯅ ꯃꯈꯣꯏ ꯃꯈꯣꯏꯒꯤ ꯈꯣꯝꯂꯥꯡ ꯃꯍꯤ ꯑꯗꯨꯕꯨ ꯏꯐꯨꯠ ꯇꯔꯦꯠ ꯑꯗꯨꯗ ꯁꯨꯝꯖꯤꯜꯂꯕꯗꯤ ꯁꯣꯏꯗꯅ ꯏꯁꯤꯡ ꯐꯪꯂꯒꯅꯤ ꯍꯥꯏꯔꯕꯅꯤꯅ ꯌꯦꯡꯕ ꯇꯥꯔꯦꯗꯅ꯫ ꯆꯤꯡꯉꯨ ꯃꯥꯒꯤ ꯂꯥꯏꯕꯥꯎꯅꯤꯅ ꯂꯦꯝꯅꯃꯛ ꯃꯥꯡꯒꯅꯤ ꯍꯥꯏꯕꯗꯤ ꯅꯤꯡꯗꯦ꯫ ꯑꯐꯕ ꯑꯣꯏꯒꯅꯤꯀꯣ ꯃꯁꯤ꯫ ꯆꯥꯎꯈ꯭ꯔꯕ ꯂꯩꯕꯥꯛ ꯑꯁꯤꯗ ꯆꯥꯖꯦꯟꯕꯤ ꯃꯧ ꯅꯍꯥꯗꯤ ꯐꯅ ꯌꯥꯝꯅ ꯂꯩꯔꯝꯒꯅꯤ꯫ ꯀꯔꯤꯁꯨ ꯊꯣꯏꯅ ꯋꯥꯅꯤꯡꯉꯥꯏ ꯑꯣꯏꯗꯦ ꯍꯥꯏꯅ ꯈꯜꯂꯤ꯫ ꯑꯗꯨꯕꯨ ꯔꯥꯁꯤꯇꯣꯝꯕꯤ, ꯀꯔꯤꯒꯨꯝꯕ ꯑꯃꯗꯤ ꯁꯣꯏꯗꯅ ꯊꯣꯛꯀꯅꯤ ꯅꯤꯡꯏꯀꯣ꯫ ꯂꯥꯏꯕꯥꯎ ꯑꯁꯦ ꯃꯅꯨꯡꯗ ꯃꯔꯣꯜ ꯑꯃ ꯂꯣꯜꯂꯤ꯫" ꯑꯁꯨꯝꯅ ꯋꯥꯔꯤ ꯁꯥꯟꯅꯗꯨꯅ ꯃꯈꯣꯏ ꯑꯅꯤꯁꯨ ꯃꯌꯨꯝ ꯇꯝꯅ ꯆꯨꯝꯗ꯭ꯔꯤꯡ ꯆꯠꯂꯝꯃꯤ꯫ ꯁꯣꯝꯗꯅ ꯅꯤꯡꯊꯧ ꯄꯣꯛꯂꯦꯟꯅ ꯃꯌꯨꯝ ꯀꯣꯅꯨꯡꯗ ꯌꯧꯕ ꯃꯇꯝ ꯑꯗꯨꯗ ꯃꯍꯥꯛꯀꯤ ꯅꯨꯄꯤ ꯃꯍꯥꯔꯥꯅꯤ ꯑꯇꯣꯝꯕꯤꯗꯨ ꯃꯆꯥꯅꯨꯄꯥ ꯑꯃ ꯎꯅꯔꯦ ꯍꯥꯏꯗꯨꯅ ꯀꯣꯏꯔꯥꯡ ꯂꯥꯡꯗꯨꯅ ꯂꯩꯔꯝꯃꯤ꯫ ꯃꯍꯥꯛ ꯄꯥꯎ ꯑꯗꯨꯕꯨ ꯇꯥꯕꯗ ꯌꯥꯝꯅ ꯍꯔꯥꯎꯖꯔꯝꯃꯤ꯫ "ꯀꯔꯤ? ꯑꯩꯒꯤ ꯏꯆꯥꯅꯨꯄꯥ ꯑꯃ ꯐꯪꯂꯕ? ꯅꯤꯡꯊꯧ ꯄꯣꯛꯂꯦꯟ ꯑꯩꯒꯤ ꯏꯍꯨꯠ ꯏꯔꯦꯡ ꯁꯤꯜꯍꯧꯒꯗꯕ ꯄꯥꯔꯤ ꯅꯋꯥ ꯑꯃ ꯐꯪꯂꯕ? ꯑꯩꯒꯤ ꯂꯩꯕꯥꯛ ꯑꯁꯦ ꯀꯌꯥꯗ ꯐꯔꯕꯅꯣ ꯌꯦꯡꯉꯨ꯫ ꯑꯩ ꯅꯨꯡꯉꯥꯏꯔꯦ, ꯅꯨꯡꯉꯥꯏꯔꯦ, ꯑꯩ ꯌꯥꯝꯅ ꯅꯨꯡꯉꯥꯏꯔꯦ꯫ ꯑꯩꯒꯤ ꯅꯤꯡꯖꯕ ꯊꯨꯡꯂꯦ꯫" ꯄꯥꯔꯤꯅ ꯋꯥ ꯑꯗꯨꯕꯨ ꯃꯊꯥꯗ ꯆꯦꯠꯅ ꯀꯣꯟꯁꯤꯟꯖꯩ꯫ ꯃꯄꯥꯔꯤꯒꯤ ꯅꯨꯡꯁꯤꯕ ꯁꯛꯇꯝ ꯑꯗꯨꯕꯨ ꯃꯃꯤꯠ ꯄꯦꯟꯅ ꯌꯦꯡꯖꯔꯝꯃꯤ꯫ ꯃꯍꯥꯔꯥꯅꯤ ꯑꯇꯣꯝꯕꯤ ꯃꯍꯥꯛꯁꯨ ꯃꯄꯥꯔꯤ ꯑꯃ ꯐꯪꯖꯕꯗ ꯌꯥꯝꯅ ꯍꯔꯥꯎꯖꯔꯝꯃꯤ꯫ ꯑꯁꯨꯝꯅ ꯃꯇꯝꯅ ꯂꯦꯞꯄ ꯀꯧꯕ ꯂꯩꯇꯅ ꯍꯧꯖꯤꯟꯈꯤꯕ ꯑꯁꯤꯅ ꯄꯨꯈ꯭ꯔꯤ ꯑꯗꯨꯗ ꯂꯥꯏ ꯑꯃꯨꯛ ꯈꯨꯔꯨꯝꯒꯗꯕ ꯅꯨꯃꯤꯠ ꯍꯥꯏꯕꯗꯨ ꯌꯧꯁꯤꯜꯂꯛꯂꯝꯃꯤ꯫ ꯅꯤꯡꯊꯧ ꯄꯣꯛꯂꯦꯟꯅ ꯑꯉꯝ ꯑꯊꯧꯁꯤꯡꯒ ꯋꯥ ꯑꯃ ꯈꯟꯅꯔꯕ ꯇꯨꯡꯗ ꯑꯁꯨꯝꯅ ꯍꯥꯏꯔꯝꯃꯤ, "ꯍꯧꯖꯤꯛꯇꯤ ꯄꯂꯦꯝ ꯃꯃꯥ ꯑꯣꯏꯕꯤ, ꯃꯆꯥ ꯑꯄꯤꯛꯄ ꯆꯦꯟꯕꯤ ꯅꯨꯄꯤ ꯇꯔꯦꯠꯄꯨ ꯊꯤꯕ ꯍꯧꯕ ꯇꯥꯔꯦ꯫ ꯀꯣꯅꯨꯡꯒꯤ ꯂꯥꯟꯃꯤꯁꯤꯡ ꯊꯥꯗꯣꯛꯇꯨꯅ ꯉꯁꯤꯗꯒꯤ ꯊꯤꯕ ꯍꯧꯍꯜꯂꯁꯤ꯫" ꯑꯁꯨꯝꯅ ꯍꯥꯏꯗꯨꯅ ꯅꯤꯡꯊꯧ ꯄꯣꯛꯂꯦꯟꯅ ꯃꯅꯥꯏꯁꯤꯡꯗ ꯑꯃꯨꯛ ꯍꯥꯏꯔꯝꯃꯤ, "ꯅꯈꯣꯏꯁꯤꯡꯅ ꯑꯩꯒꯤ ꯂꯩꯕꯥꯛ ꯑꯁꯤꯃ ꯁꯤꯟꯕ ꯊꯨꯡꯅ ꯆꯠꯇꯨꯅ ꯆꯥꯖꯦꯟꯕꯤ ꯅꯨꯄꯤ ꯇꯔꯦꯠꯄꯨ ꯅꯨꯃꯤꯠ ꯅꯤꯅꯤ ꯑꯁꯤꯒꯤ ꯃꯅꯨꯡꯗ ꯑꯩꯒꯤ ꯀꯣꯅꯨꯡ ꯑꯁꯤꯗ ꯄꯨꯔꯛꯀꯗꯕꯅꯤ꯫ ꯃꯁꯤ ꯅꯤꯡꯊꯧ ꯑꯩꯒꯤ ꯌꯥꯊꯪꯅꯤ, ꯂꯩꯕꯥꯛ ꯑꯁꯤꯒꯤ ꯌꯥꯏꯐꯅꯕꯅꯤ꯫" ꯀꯣꯅꯨꯡꯒꯤ ꯃꯅꯥꯏꯁꯤꯡꯅ ꯅꯨꯃꯤꯠ ꯑꯗꯨꯗꯒꯤ ꯍꯧꯗꯨꯅ ꯆꯥꯎꯔꯕ ꯂꯩꯕꯥꯛ ꯑꯗꯨꯗ ꯁꯤꯟꯕ ꯊꯨꯡꯅ ꯆꯠꯇꯨꯅ ꯆꯥꯖꯦꯟꯕꯤ ꯃꯃꯥ ꯇꯔꯦꯠꯄꯨ ꯊꯤꯔꯝꯃꯤ꯫ ꯃꯅꯥꯏ ꯅꯨꯄꯥ ꯑꯃꯅ, "ꯑꯁꯨꯛ ꯆꯥꯎꯕ ꯂꯩꯕꯥꯛ ꯑꯁꯤꯗ ꯆꯥꯖꯦꯟꯕꯤ ꯃꯃꯥ ꯇꯔꯦꯠꯄꯨ ꯊꯤꯕ ꯀꯥꯏꯗꯨꯗꯤ ꯏꯔꯥꯏ ꯂꯥꯏꯕ ꯋꯥꯅꯤꯗ꯫ ꯅꯨꯃꯤꯠ ꯅꯤꯅꯤꯗ ꯅꯠꯇ꯭ꯔꯕꯁꯨ ꯍꯧꯖꯤꯛꯃꯛ ꯈꯨꯗꯛ ꯑꯁꯤꯗ ꯍꯦꯛꯇ ꯄꯨꯊꯣꯛꯄ ꯉꯝꯒꯅꯤ꯫ ꯍꯟꯗꯛꯀꯤ ꯃꯇꯥꯡ ꯑꯁꯤꯃꯗꯤ ꯑꯩꯈꯣꯏ ꯑꯁꯦ ꯏꯋꯥ ꯍꯦꯛ ꯋꯥꯗꯅ ꯁꯦꯜꯗꯤ ꯐꯪꯂꯅꯤꯁꯦ꯫ ꯀꯥꯟꯅꯗꯦ, ꯍꯌꯦꯡꯒꯤ ꯅꯨꯃꯤꯠ ꯑꯁꯤꯗ ꯑꯣꯏꯅ ꯐꯠ ꯊꯤꯁꯤ꯫ ꯀꯔꯤ ꯀꯥꯟꯅꯅꯤ ꯉꯁꯤꯗꯒꯤ ꯍꯧꯅ ꯉꯟꯅ ꯊꯤꯔꯒ? ꯍꯣꯏꯗ, ꯐꯪꯗꯧ ꯑꯗꯨꯝ ꯂꯩꯔꯕ ꯑꯗꯨꯕꯨ꯫" ꯑꯁꯨꯝꯅ ꯃꯈꯣꯏꯁꯤꯡꯗꯨ ꯏꯔꯥꯏ ꯂꯥꯏꯅ ꯂꯩꯊꯣꯛꯂꯝꯃꯤ꯫ ꯅꯣꯡꯃ ꯅꯨꯃꯤꯠ ꯑꯗꯨꯃ ꯍꯧꯖꯤꯟꯈꯤꯔꯝꯃꯤ꯫ ꯃꯊꯪꯒꯤ ꯅꯤꯅꯤꯁꯨꯕ ꯅꯨꯃꯤꯠꯅꯤ꯫ ꯅꯨꯃꯤꯠ ꯑꯁꯤꯗ ꯃꯈꯣꯏꯁꯤꯡ ꯑꯗꯨꯅ ꯑꯃꯨꯛ ꯍꯥꯏꯅꯔꯝꯃꯤ, "ꯍꯣꯔꯦꯟꯗꯣ ꯅꯈꯣꯏ ꯈꯔꯅ ꯑꯋꯥꯡꯂꯣꯝꯗ ꯆꯠꯂꯨ, ꯑꯗꯨꯒ ꯑꯩꯈꯣꯏ ꯈꯔꯅ ꯃꯈꯥꯒ ꯃꯅꯤꯡꯂꯣꯝ ꯑꯁꯤꯒ ꯆꯠꯂꯒꯦ꯫ ꯑꯩꯈꯣꯏ ꯀꯥꯡꯕꯨ ꯇꯔꯦꯠ ꯑꯁꯤꯅ ꯑꯃꯃꯝ ꯐꯥꯗꯨꯅ ꯄꯨꯔꯛꯂꯁꯤ, ꯑꯗꯨꯒ ꯍꯣꯔꯦꯟ ꯅꯨꯃꯤꯗꯥꯡꯒꯤ ꯃꯇꯝ ꯑꯗꯨꯗ ꯏꯅꯤꯡꯊꯧꯗ ꯁꯤꯟꯅꯔꯁꯤ꯫" ꯑꯁꯨꯝꯅ ꯍꯥꯏꯅꯗꯨꯅ ꯃꯈꯣꯏꯁꯤꯡ ꯑꯗꯣ ꯀꯥꯡꯕꯨ ꯇꯔꯦꯠ ꯊꯣꯛꯇꯨꯅ ꯂꯩꯕꯥꯛ ꯑꯗꯨꯗ ꯆꯠꯈꯥꯏꯔꯝꯃꯤ꯫ ꯑꯗꯨꯒ ꯃꯃꯥ ꯇꯔꯦꯠꯄꯨ ꯊꯤꯕ ꯍꯧꯔꯛꯂꯝꯃꯤ꯫ ꯑꯁꯨꯛ ꯆꯥꯎꯕ ꯂꯩꯕꯥꯛ ꯑꯗꯨꯗ ꯅꯧꯅ ꯈꯣꯝꯂꯥꯡ ꯃꯍꯤ ꯊꯣꯛꯄꯤ ꯄꯂꯦꯝ ꯃꯃꯥ ꯑꯣꯏꯕꯤꯁꯤꯡꯅ ꯃꯔꯥꯡ ꯀꯥꯏꯅ ꯂꯩꯔꯝꯒꯅꯤ ꯍꯥꯏꯅ ꯈꯜꯂꯨꯕꯅꯤ, ꯑꯗꯨꯕꯨ ꯊꯤꯕꯗ ꯌꯥꯝꯅ ꯋꯥꯕ ꯍꯥꯏꯕꯗꯨ ꯑꯣꯏꯔꯝꯃꯤ꯫ ꯏꯔꯥꯏ ꯂꯥꯏꯅ ꯐꯪꯒꯗ꯭ꯔꯥ ꯍꯥꯏꯅ ꯈꯜꯂꯨꯕꯅꯤ, ꯑꯗꯨꯕꯨ ꯐꯪꯕ ꯀꯧꯕ ꯂꯩꯔꯝꯗꯦ꯫ ꯃꯈꯣꯏ ꯈꯔ ꯑꯃꯗꯤ ꯌꯥꯝꯅ ꯋꯥꯅ ꯅꯧꯅ ꯃꯃꯥ ꯑꯣꯏꯕꯤ ꯅꯨꯄꯤ ꯃꯔꯤꯗꯤ ꯐꯪꯕ ꯉꯝꯈ꯭ꯔꯦ꯫ ꯅꯨꯄꯥ ꯑꯃꯅ, "ꯏꯇꯥꯎ, ꯑꯩꯈꯣꯏꯕꯨ ꯍꯧꯖꯤꯛ ꯀꯝꯗꯧꯕ ꯇꯥꯔꯤꯕꯒꯦ? ꯑꯁꯨꯛ ꯆꯥꯎꯕ ꯂꯩꯕꯥꯛꯅꯤ, ꯏꯔꯥꯏ ꯂꯥꯏꯅ ꯐꯪꯒꯅꯤ ꯍꯥꯏꯅ ꯈꯜꯂꯨꯕꯅꯤ, ꯑꯗꯨꯕꯨ ꯐꯪꯕ ꯉꯝꯗ꯭ꯔꯦ꯫ ꯏꯅꯤꯡꯊꯧꯅ ꯑꯩꯈꯣꯏꯗ ꯌꯥꯝꯅ ꯂꯨꯅ ꯁꯤꯟꯅꯔꯛꯄ ꯊꯕꯛꯅꯤ꯫ ꯃꯁꯤꯗ ꯑꯩꯈꯣꯏꯅ ꯁꯣꯏꯔꯕꯗꯤ ꯑꯩꯈꯣꯏ ꯑꯁꯦ ꯆꯩꯔꯥꯛ ꯁꯣꯏꯗꯅ ꯐꯪꯒꯅꯤ꯫" ꯑꯃꯅ, "ꯑꯩꯅ ꯉꯔꯥꯡ ꯅꯪꯉꯣꯟꯗ ꯉꯔꯥꯡꯗꯒꯤ ꯑꯗꯨꯝ ꯊꯤꯕ ꯍꯧꯁꯦ ꯍꯥꯏꯅ ꯍꯥꯏꯗ꯭ꯔꯣ? ꯆꯥꯖꯦꯟꯕꯤ ꯃꯌꯥꯝ ꯑꯃ ꯂꯩꯔꯝꯂꯕꯁꯨ ꯂꯣꯏꯅ ꯂꯣꯠꯄꯅ ꯍꯥꯟꯈ꯭ꯔꯦ꯫ ꯍꯧꯖꯤꯛꯀꯤ ꯑꯣꯏꯅ ꯑꯩꯈꯣꯏ ꯀꯥꯡꯕꯨꯒꯤꯗꯤ ꯅꯨꯄꯤ ꯑꯃꯠꯇ ꯊꯤꯕ ꯐꯪꯕ ꯀꯧꯕ ꯂꯩꯇ꯭ꯔꯦ꯫ ꯑꯩꯈꯣꯏꯅ ꯇꯧꯒꯗꯕ ꯑꯁꯤ ꯀꯔꯤꯅꯣ? ꯑꯩ ꯀꯣꯛ ꯌꯥꯝꯅ ꯁꯥꯏ꯫" ꯑꯁꯤ ꯍꯥꯏꯔꯒ ꯂꯩꯕꯥꯛ ꯃꯈꯥ ꯑꯗꯨꯗ ꯐꯝꯊꯈꯤꯔꯝꯃꯤ ꯅꯨꯄꯥ ꯑꯃꯗꯨꯅ꯫ "ꯑꯃꯨꯛ ꯐꯝꯗꯨꯅ ꯂꯩꯕꯅ ꯀꯥꯟꯅꯔꯔꯣꯏ꯫ ꯅꯨꯃꯤꯠ ꯑꯁꯦ ꯇꯥꯈꯤꯒꯗꯧꯔꯦ꯫ ꯉꯥꯏꯍꯥꯛ ꯂꯩꯔꯕꯗꯤ ꯑꯩꯈꯣꯏꯕꯨ ꯀꯣꯅꯨꯡꯗ ꯂꯥꯛꯑꯣ ꯍꯥꯏꯅ ꯍꯥꯏꯔꯛꯂꯒꯅꯤ꯫ ꯑꯃꯨꯛꯇ ꯂꯥꯛꯑꯣ, ꯌꯦꯅꯈꯥ ꯂꯨꯈꯥ ꯆꯪꯗꯨꯅ ꯑꯉꯥꯡ ꯀꯞꯄꯒꯤ ꯃꯈꯣꯜ ꯇꯥꯕ꯭ꯔꯥ ꯍꯥꯏꯅ ꯌꯦꯡꯂꯨꯁꯤ꯫" ꯑꯁꯨꯝꯅ ꯍꯥꯏꯅꯗꯨꯅ ꯃꯈꯣꯏ ꯑꯅꯤꯗꯣ ꯂꯩꯀꯥꯏ ꯑꯃꯗ ꯆꯪꯁꯤꯟꯈ꯭ꯔꯦ꯫ ꯂꯩꯔꯤꯕ ꯌꯨꯝꯁꯤꯡ ꯑꯗꯨꯒꯤ ꯌꯦꯅꯈꯥ ꯂꯨꯈꯥꯗ ꯂꯨꯝꯗꯨꯅ ꯆꯪꯂꯝꯃꯤ꯫ ꯑꯗꯨꯒ ꯑꯉꯥꯡ ꯀꯞꯄꯒꯤ ꯃꯈꯣꯜ ꯇꯥꯕ꯭ꯔꯥ ꯍꯥꯏꯅ ꯌꯦꯡꯂꯝꯃꯤ꯫ ꯂꯥꯏꯕꯛꯅ ꯐꯔꯗꯨꯅ ꯑꯉꯥꯡ ꯑꯃ ꯀꯞꯄꯒꯤ ꯃꯈꯣꯜ ꯇꯥꯔꯛꯂꯝꯃꯤ꯫ ꯏꯃꯨꯡ ꯑꯗꯨꯗꯅꯤ꯫ ꯑꯉꯥꯡ ꯑꯗꯨꯒꯤ ꯃꯃꯥ ꯑꯗꯨꯅ ꯑꯁꯨꯝꯅ ꯍꯥꯏ, "ꯏꯃꯥꯒꯤ ꯏꯕꯨꯡꯉꯣ, ꯅꯪꯕꯨ ꯌꯥꯍꯧꯔꯕ꯭ꯔꯣ? ꯁꯦ, ꯀꯞꯂꯒꯅꯨ꯫ ꯏꯃꯥ ꯁꯤꯗ ꯂꯩ꯫ ꯍꯧꯖꯤꯛ ꯑꯁꯦ ꯀꯞꯄ ꯌꯥꯕꯒꯤ ꯃꯇꯝ ꯅꯠꯇꯦ꯫ ꯀꯣꯅꯨꯡꯗꯒꯤ ꯂꯥꯛꯄ ꯃꯤꯁꯤꯡꯅ ꯑꯉꯥꯡ ꯆꯦꯟꯕꯤ ꯃꯃꯥꯕꯨ ꯐꯥꯒꯅꯤ ꯍꯥꯏꯅ ꯊꯤꯔꯤꯕ ꯑꯁꯦ꯫ ꯀꯞꯄ ꯇꯣꯛꯂꯣ, ꯃꯔꯝ ꯃꯣꯛꯄꯅꯤ ꯏꯆꯥꯗꯤ꯫" ꯃꯗꯨꯕꯨ ꯂꯨꯝꯗꯨꯅ ꯂꯩꯔꯤꯕ ꯅꯨꯄꯥ ꯑꯅꯤꯗꯨꯅ ꯇꯥꯔꯗꯨꯅ ꯏꯃꯨꯡꯗ ꯊꯨꯅ ꯆꯦꯟꯁꯤꯜꯂꯝꯃꯤ꯫ ꯑꯗꯨꯒ ꯃꯧ ꯅꯍꯥ ꯅꯨꯄꯤ ꯑꯗꯨꯕꯨ ꯉꯥꯕꯣꯡ ꯈꯥꯎ ꯑꯃꯅ ꯎꯞꯁꯤꯟꯗꯨꯅ ꯐꯥꯗꯨꯅ ꯀꯣꯅꯨꯡ ꯇꯝꯅ ꯄꯨꯔꯛꯂꯝꯃꯤ꯫ ꯅꯨꯃꯤꯗꯥꯡꯒꯤ ꯃꯇꯝꯅꯤ꯫ ꯃꯇꯝ ꯑꯁꯤꯗ ꯅꯤꯡꯊꯧ ꯄꯣꯛꯂꯦꯟꯅ ꯃꯍꯥꯛꯅ ꯊꯥꯗꯣꯛꯈꯤꯕ ꯅꯨꯄꯥꯁꯤꯡ ꯑꯗꯨꯕꯨ ꯃꯍꯥꯛꯀꯤ ꯃꯅꯥꯛꯇ ꯀꯧꯈꯠꯂꯝꯃꯤ, ꯑꯗꯨꯒ ꯍꯥꯏ, "ꯅꯤꯡꯊꯧ ꯑꯩꯅ ꯅꯈꯣꯏꯗ ꯁꯤꯟꯅꯈꯤꯕ ꯊꯕꯛꯁꯤꯡ ꯑꯗꯨꯕꯨ ꯅꯈꯣꯏꯅ ꯇꯧꯔꯕ ꯅꯠꯇ꯭ꯔꯥ? ꯅꯈꯣꯏꯅ ꯐꯥꯔꯛꯄ ꯆꯥꯖꯦꯟꯕꯤ ꯃꯃꯥꯁꯤꯡ ꯑꯗꯨꯗꯤ ꯀꯗꯥꯏꯗ ꯊꯝꯃꯤ?" ꯃꯅꯥꯏ ꯅꯨꯄꯥ ꯑꯃꯅ ꯑꯁꯨꯝꯅ ꯇꯞꯅ ꯍꯥꯏꯔꯛꯏ, "ꯏꯅꯤꯡꯊꯧ ꯁꯅꯥ ꯏꯕꯨꯡꯉꯣ, ꯆꯥꯎꯈ꯭ꯔꯕ ꯂꯩꯕꯥꯛ ꯑꯁꯤꯗ ꯆꯥꯖꯦꯟꯕꯤ ꯅꯨꯄꯤꯕꯨ ꯌꯥꯝꯅ ꯂꯥꯏꯅ ꯐꯪꯒꯅꯤ ꯍꯥꯏꯅ ꯈꯜꯂꯨꯕ ꯑꯔꯥꯟꯕ ꯑꯣꯏꯔꯝꯂꯦ ꯏꯅꯤꯡꯊꯧ꯫ ꯃꯈꯣꯏꯕꯨ ꯐꯪꯅꯕ, ꯊꯤꯅꯕ ꯍꯣꯠꯅꯕꯗ ꯑꯩꯈꯣꯏ ꯇꯁꯦꯡꯅ ꯋꯥꯏ, ꯌꯥꯝꯅ ꯋꯥꯅ ꯃꯈꯣꯏ ꯇꯔꯨꯛꯇꯤ ꯑꯩꯈꯣꯏꯅ ꯐꯥꯗꯨꯅ ꯃꯐꯝ ꯑꯁꯤꯗ ꯄꯨꯖꯔꯛꯂꯦ꯫ ꯑꯗꯨꯕꯨ ꯑꯃꯗꯤ ꯋꯥꯠꯂꯤ, ꯇꯁꯦꯡꯅ ꯊꯤꯕ ꯐꯪꯗ꯭ꯔꯦ꯫ ꯐꯥꯔꯛꯂꯕ ꯃꯈꯣꯏꯁꯤꯡꯗꯣ ꯀꯥ ꯑꯃꯗ ꯆꯦꯛꯁꯤꯟꯅ ꯊꯝꯖꯔꯤ꯫" ꯃꯄꯥꯎ ꯑꯁꯤꯕꯨ ꯇꯥꯕꯗ ꯅꯤꯡꯊꯧ ꯄꯣꯛꯂꯦꯟꯗꯨ ꯃꯊ꯭ꯋꯥꯏ ꯌꯥꯝꯅ ꯅꯨꯡꯉꯥꯏꯖꯔꯝꯗꯦ꯫ "ꯅꯈꯣꯏꯅ ꯁꯨꯕ, ꯐꯥꯕ ꯉꯝꯗ꯭ꯔꯕꯅꯤꯅ ꯐꯔꯦ꯫ ꯋꯥꯠꯂꯤꯕ ꯅꯨꯄꯤ ꯑꯃꯗꯨꯒꯤ ꯃꯍꯨꯠꯇ ꯀꯔꯤꯅ ꯁꯤꯟꯕ ꯌꯥꯕꯒꯦ ꯍꯥꯏꯕꯗꯣ ꯑꯩ ꯋꯥꯈꯜ ꯇꯧꯔꯒꯦ꯫ ꯆꯠꯆꯔꯣ, ꯆꯠꯆꯔꯣ꯫" ꯅꯨꯄꯥꯁꯤꯡ ꯑꯗꯨ ꯃꯐꯝ ꯑꯗꯨꯗꯒꯤ ꯂꯣꯏꯅ ꯊꯣꯛꯈꯤꯔꯝꯃꯤ꯫ ꯅꯤꯡꯊꯧ ꯄꯣꯛꯂꯦꯟꯅ ꯋꯥꯈꯜ ꯌꯥꯝꯅ ꯅꯨꯡꯉꯥꯏꯇꯅ ꯎꯪꯗꯨꯅ ꯐꯝꯗꯨꯅ ꯂꯩꯔꯤ꯫ "ꯀꯔꯤ ꯀꯔꯝꯕ ꯄꯣꯠꯁꯛꯅ ꯃꯍꯨꯠ ꯁꯤꯟꯒꯅꯤ? ꯄꯥꯡꯊꯣꯛꯀꯗꯕ ꯊꯧꯔꯝ ꯑꯁꯤꯗꯤ ꯍꯌꯦꯡꯅꯤ꯫ ꯑꯩꯕꯨ ꯂꯩꯕꯥꯛ ꯃꯤꯌꯥꯝ ꯃꯃꯥꯡꯗ ꯆꯣꯞꯄ, ꯏꯀꯥꯏꯕ ꯅꯪꯕ ꯇꯥꯔꯒꯗ꯭ꯔꯥ?" ꯑꯁꯨꯝꯅ ꯋꯥꯈꯜ ꯇꯧꯔꯤꯉꯩꯗ ꯃꯍꯥꯛꯀꯤ ꯅꯨꯄꯤ ꯑꯗꯨ ꯃꯍꯥꯛꯀꯤ ꯃꯅꯥꯛꯇ ꯆꯪꯂꯛꯂꯝꯃꯤ꯫ ꯃꯍꯥꯔꯥꯅꯤꯅ ꯍꯪꯖꯩ, "ꯏꯁꯥꯕꯤ ꯅꯤꯡꯊꯧ, ꯑꯗꯨꯛ ꯋꯥꯈꯜ ꯅꯨꯡꯉꯥꯏꯇꯅ ꯂꯩꯔꯤꯕ ꯑꯗꯨꯕꯨ ꯀꯔꯤꯒꯤꯅꯣ?" ꯅꯤꯡꯊꯧꯅ ꯃꯥꯒꯤ ꯅꯨꯄꯤꯒꯤ ꯃꯐꯝꯗ ꯋꯥꯔꯝ ꯄꯨꯝꯕ ꯂꯣꯏꯅ ꯁꯨꯅ ꯇꯝꯖꯔꯝꯃꯤ꯫ ꯃꯗꯨꯕꯨ ꯇꯥꯕꯗ ꯃꯍꯥꯔꯥꯅꯤꯅ ꯅꯣꯛꯐꯦꯠ ꯇꯧꯗꯨꯅ, "ꯑꯗꯨꯒꯤ ꯑꯣꯏꯔꯦ, ꯏꯁꯥꯕꯤ ꯅꯤꯡꯊꯧꯅ ꯑꯗꯨꯛ ꯋꯥꯈꯜ ꯋꯥꯅ ꯂꯩꯔꯝꯂꯤꯕ ꯑꯗꯨꯗꯤ꯫ ꯁꯦ, ꯊꯣꯏꯅ ꯍꯦꯟꯅ ꯈꯟꯕꯤꯈꯤꯅꯨ꯫ ꯑꯩ ꯑꯃ ꯏꯆꯥꯎ ꯆꯥꯎꯅ ꯂꯩꯔꯤꯕ ꯑꯁꯤꯗꯤ, ꯑꯩ ꯑꯁꯦ ꯃꯧ ꯆꯥꯖꯦꯟꯕꯤꯅꯤ, ꯈꯣꯝꯂꯥꯡ ꯃꯍꯤ ꯊꯣꯛꯂꯤꯕꯤꯅꯤ꯫ ꯂꯩꯕꯥꯛꯀꯤ ꯑꯣꯏꯕ ꯊꯧꯗꯥ ꯑꯗꯨꯗ ꯑꯩꯕꯨꯁꯨ ꯁꯔꯨꯛ ꯌꯥꯍꯟꯕꯤꯌꯨ꯫ ꯑꯩ ꯏꯁꯥꯅ ꯍꯔꯥꯎ ꯍꯔꯥꯎꯅ ꯌꯥꯖꯔꯤ꯫" ꯃꯍꯥꯔꯥꯅꯤꯒꯤ ꯋꯥꯐꯝ ꯑꯗꯨꯕꯨ ꯇꯥꯕꯗ ꯅꯤꯡꯊꯧꯗꯨ ꯃꯍꯥꯛꯀꯤ ꯊꯃꯣꯏꯗꯣ ꯌꯥꯝꯅ ꯄꯦꯟꯖꯔꯝꯃꯤ꯫ "ꯀꯌꯥꯗ ꯄꯨꯛꯆꯦꯜ ꯆꯥꯎꯈ꯭ꯔꯕ ꯑꯩꯒꯤ ꯅꯨꯄꯤꯅꯣ! ꯑꯩꯅ ꯅꯪꯕꯨ ꯊꯥꯒꯠꯂꯤ꯫ ꯅꯤꯡꯊꯧ ꯑꯩꯒꯤ ꯑꯁꯨꯛ ꯂꯨꯕ ꯃꯇꯥꯡ ꯑꯁꯤꯗ ꯅꯪꯅ ꯑꯩꯒꯤꯗꯃꯛꯇ ꯆꯣꯡꯊꯣꯛꯇꯨꯅ ꯂꯦꯞꯄ ꯑꯁꯤ ꯑꯩ ꯌꯥꯝꯅ ꯄꯦꯜꯂꯤ꯫ ꯍꯌꯦꯡꯃꯛ ꯂꯥꯏ ꯈꯨꯔꯨꯝꯕ ꯌꯥꯎꯅꯕ ꯅꯪꯁꯨ ꯊꯧꯔꯥꯡ ꯇꯧꯔꯣ꯫" ꯃꯍꯥꯔꯥꯅꯤꯗꯨ ꯅꯣꯛꯅ ꯅꯣꯛꯅ ꯃꯄꯥꯟꯗ ꯊꯣꯛꯈꯤꯔꯝꯃꯤ꯫ ꯅꯤꯡꯊꯧ ꯄꯣꯛꯂꯦꯟꯁꯨ ꯃꯍꯥꯛꯀꯤ ꯑꯋꯥꯕ ꯄꯨꯝꯕ ꯑꯗꯨ ꯂꯣꯏꯅ ꯐꯔꯦ꯫ ꯃꯊꯪꯒꯤ ꯅꯨꯃꯤꯠꯅꯤ꯫ ꯃꯧ ꯆꯥꯖꯦꯟꯕꯤ ꯇꯔꯨꯛ ꯑꯗꯨꯒ ꯃꯍꯥꯔꯥꯅꯤ ꯑꯗꯨꯒ ꯃꯈꯣꯏ ꯄꯨꯟꯅ ꯇꯔꯦꯠꯅ ꯄꯨꯈ꯭ꯔꯤ ꯑꯗꯨ ꯇꯝꯅ ꯂꯥꯛꯂꯝꯃꯤ꯫ ꯍꯧꯖꯤꯛꯇꯤ ꯃꯐꯝ ꯑꯗꯨ ꯌꯧꯔꯦ꯫ ꯄꯨꯈ꯭ꯔꯤꯒꯤ ꯃꯊꯛ ꯑꯗꯨꯗꯅ ꯂꯩꯕꯥꯛ ꯄ꯭ꯔꯖꯥ ꯃꯤꯌꯥꯝ ꯑꯃ ꯂꯩꯔꯝꯃꯤ꯫ ꯃꯈꯣꯏ ꯇꯔꯦꯠ ꯑꯗꯨꯕꯨ ꯁꯦꯡꯅ ꯏꯔꯨꯖꯊꯣꯛꯍꯜꯂꯕ ꯃꯇꯨꯡꯗ ꯄꯨꯈ꯭ꯔꯤ ꯃꯈꯥ ꯑꯗꯨꯗ ꯀꯨꯝꯊꯍꯜꯂꯝꯃꯤ꯫ ꯁꯦꯠꯂꯤꯕ ꯐꯅꯦꯛ ꯑꯗꯨꯅ ꯐꯤꯗꯣꯜ ꯆꯤꯡꯈꯠꯂꯤ, ꯐꯨꯔꯤꯠꯇꯤ ꯂꯤꯠꯂꯝꯗꯦ꯫ ꯑꯃꯥꯏꯕ ꯅꯨꯄꯥ ꯑꯃꯅ ꯄꯨꯈ꯭ꯔꯤ ꯑꯗꯨꯗ ꯂꯩꯕ ꯂꯥꯏꯒꯤ ꯏꯐꯨꯠ ꯇꯔꯦꯠ ꯑꯗꯨꯗ ꯋꯥꯒꯤ ꯎꯆꯨꯛ ꯑꯃꯃꯝ ꯌꯨꯡꯂꯝꯃꯤ꯫ ꯑꯗꯨꯒ ꯅꯨꯄꯤꯁꯤꯡ ꯑꯗꯨꯕꯨ ꯌꯦꯡꯗꯨꯅ ꯑꯁꯨꯝꯅ ꯍꯥꯏꯔꯛꯏ, "ꯏꯃꯣꯝꯁꯤꯡ, ꯅꯈꯣꯏ ꯀꯔꯤꯁꯨ ꯅꯨꯡꯉꯥꯏꯇꯕ ꯇꯧꯒꯅꯨ꯫ ꯅꯈꯣꯏꯒꯤ ꯃꯇꯦꯡꯗꯒꯤ ꯂꯩꯕꯥꯛ ꯄ꯭ꯔꯖꯥ ꯃꯤꯌꯥꯝꯅ ꯅꯪꯂꯤꯕ ꯑꯋꯥꯕꯁꯦ ꯀꯣꯛꯀꯗꯧꯔꯤꯕꯅꯤ꯫ ꯄꯂꯦꯝ ꯃꯃꯥ ꯑꯣꯏꯕꯤ ꯅꯈꯣꯏ ꯇꯔꯦꯠꯅ ꯌꯨꯡꯂꯤꯕ ꯏꯐꯨꯠ ꯇꯔꯦꯠ ꯑꯁꯤꯗ ꯈꯣꯝꯂꯥꯡ ꯂꯥꯏꯖ ꯃꯍꯤꯕꯨ ꯐꯖꯅ ꯁꯨꯡꯍꯜꯂꯨꯀꯣ꯫ ꯏꯀꯥꯏꯕ ꯌꯥꯗꯦ ꯏꯃꯥꯁꯤꯡ, ꯅꯆꯥꯁꯤꯡꯒꯤꯗꯃꯛꯅꯤ ꯈꯟꯕꯤꯌꯨ꯫ ꯅꯆꯥ ꯑꯣꯏꯕꯁꯤꯡꯗ ꯈꯣꯝꯂꯦꯟ ꯃꯥꯌꯣꯛꯅꯍꯟꯕꯅꯤ ꯍꯥꯏꯅ ꯈꯟꯗꯨꯅ ꯏꯟꯕꯤꯌꯨꯀꯣ꯫" ꯑꯁꯨꯝꯅ ꯍꯥꯏꯔꯕ ꯃꯇꯨꯡꯗ ꯃꯐꯝ ꯑꯗꯨꯗ ꯂꯩꯔꯝꯕ ꯃꯈꯣꯏꯁꯤꯡ ꯑꯗꯨ ꯃꯊꯛꯇ ꯂꯣꯏꯅ ꯀꯥꯈꯠꯂꯝꯃꯤ꯫ ꯄꯨꯈ꯭ꯔꯤ ꯃꯈꯥ ꯑꯗꯨꯗ ꯄꯂꯦꯝ ꯃꯃꯥ ꯑꯣꯏꯕꯤ ꯃꯈꯣꯏ ꯇꯔꯦꯠꯅ ꯃꯐꯝ ꯇꯔꯦꯠꯇ ꯑꯃꯃꯝ ꯂꯦꯞꯇꯨꯅ ꯂꯩꯈ꯭ꯔꯦ꯫ ꯍꯟꯗꯛꯀꯤ ꯃꯇꯥꯡ ꯑꯁꯤꯗ ꯄꯨꯈ꯭ꯔꯤ ꯑꯁꯤꯕꯨ ꯂꯥꯏꯒꯤ ꯃꯇꯤꯛ ꯆꯦꯜꯂꯤ ꯆꯦꯟꯗꯦ ꯍꯥꯏꯕ ꯑꯗꯨꯃꯁꯨ ꯆꯥꯡꯌꯦꯡꯒꯗꯧꯔꯤꯕꯅꯤ꯫ ꯃꯤꯀꯨꯞ ꯑꯃꯒꯤ ꯃꯇꯨꯡꯗꯅꯤ ꯄꯂꯦꯝ ꯃꯃꯥ ꯑꯣꯏꯕꯤꯁꯤꯡꯗꯨ ꯈꯨꯔꯨ ꯈꯨꯗꯛ ꯀꯨꯟꯗꯨꯅ ꯃꯥꯂꯦꯝ ꯂꯩꯗ ꯐꯝꯊꯈ꯭ꯔꯦ꯫ ꯐꯅꯦꯛ ꯐꯤꯗꯣꯜ ꯆꯤꯡꯈꯠꯂꯤꯕ ꯑꯗꯨꯕꯨ ꯈꯔ ꯆꯤꯡꯊꯗꯨꯅ ꯑꯅꯧꯕ ꯈꯣꯝꯂꯥꯡ ꯃꯍꯤꯕꯨ ꯏꯐꯨꯠ ꯑꯗꯨꯗ ꯁꯨꯝꯖꯤꯜꯂꯝꯃꯤ꯫ ꯃꯈꯣꯏ ꯇꯔꯦꯠꯅ ꯑꯁꯨꯝꯅ ꯍꯦꯛ ꯇꯧꯕꯒ ꯏꯈꯪ ꯈꯪꯍꯧꯗꯅ ꯑꯇꯤꯌꯥꯗ ꯈꯥꯛꯄ ꯂꯥꯎꯕ ꯍꯧꯔꯛꯂꯝꯃꯤ꯫ ꯃꯥꯏꯀꯩ ꯃꯔꯤꯃꯛ ꯁꯨꯛꯅ ꯃꯝꯁꯤꯜꯂꯛꯂꯝꯃꯤ꯫ ꯃꯊꯛꯇ ꯂꯦꯞꯇꯨꯅ ꯂꯩꯔꯤꯕ ꯃꯤꯌꯥꯝꯁꯤꯡ ꯑꯗꯨꯅ ꯏꯈꯪ ꯈꯪꯍꯧꯗꯅ ꯑꯣꯏꯔꯛꯂꯤꯕ ꯐꯤꯕꯝ ꯑꯗꯨꯕꯨ ꯃꯉꯛ ꯅꯣꯡꯈꯠꯇꯨꯅ ꯌꯦꯡꯂꯨꯔꯕ ꯇꯨꯡꯗ ꯄꯨꯈ꯭ꯔꯤ ꯑꯗꯨꯗ ꯑꯃꯨꯛ ꯌꯦꯡꯊꯔꯛꯄ ꯃꯇꯝꯗꯗꯤ ꯄꯨꯈ꯭ꯔꯤ ꯑꯗꯨ ꯂꯥꯏꯖ ꯏꯁꯤꯡꯅ ꯖꯔ ꯖꯔ ꯆꯥꯎꯈꯠꯇꯨꯅ ꯂꯩꯔꯝꯂꯦ꯫ ꯏꯐꯨꯠ ꯇꯔꯦꯠꯇꯒꯤ ꯊꯣꯛꯂꯛꯄ ꯑꯇꯠ ꯑꯈꯝ ꯂꯩꯇꯕ ꯂꯥꯏꯖ ꯏꯁꯤꯡ ꯑꯗꯨꯅ ꯑꯁꯨꯝ ꯆꯥꯎꯈꯠꯈꯤꯕꯅ ꯃꯔꯝ ꯑꯣꯏꯗꯨꯅ ꯄꯂꯦꯝ ꯃꯃꯥ ꯑꯣꯏꯕꯤ ꯃꯈꯣꯏ ꯇꯔꯦꯠꯇꯨ ꯂꯩꯔꯥꯏꯗ ꯀꯥꯈꯠꯄ ꯅꯪꯍꯧꯗ꯭ꯔꯗꯨꯅ ꯑꯗꯨꯃꯛ ꯏꯔꯥꯛꯅꯗꯨꯅ ꯁꯤꯈꯤꯔꯝꯃꯤ꯫ ꯃꯇꯧ ꯑꯗꯨꯗ ꯂꯩꯕꯥꯛ ꯄ꯭ꯔꯖꯥ ꯃꯤꯌꯥꯝꯗꯣ ꯑꯣ ꯈꯣꯡꯒꯩ ꯀꯞꯅꯔꯝꯃꯤ꯫ ꯂꯩꯕꯥꯛꯀꯤ ꯅꯤꯡꯊꯧ ꯄꯣꯛꯂꯦꯟ ꯃꯍꯥꯛꯁꯨ ꯃꯁꯥꯅꯧꯕꯨ ꯀꯥꯏꯅ ꯃꯩꯆꯥꯛꯅ ꯃꯃꯤꯠꯇꯒꯤ ꯃꯄꯤ ꯁꯤꯟꯊꯅ ꯀꯞꯆꯔꯝꯃꯤ꯫ ꯑꯃꯨꯕ ꯂꯩꯆꯤꯜꯗꯒꯤ ꯅꯣꯡꯁꯨ ꯂꯦꯞꯄ ꯂꯩꯇꯅ ꯆꯨꯊꯔꯛꯂꯝꯃꯤ꯫ ꯑꯍꯤꯡ ꯑꯗꯨꯃ ꯅꯣꯡꯅ ꯐꯨꯗꯤꯠ ꯐꯨꯅ ꯆꯨꯈꯤꯔꯝꯃꯤ꯫ ꯑꯁꯨꯝꯅ ꯅꯨꯃꯤꯠ ꯍꯨꯝꯅꯤ ꯅꯣꯡꯅ ꯂꯦꯞꯇꯅ ꯆꯨꯔꯕ ꯃꯇꯨꯡꯗ ꯅꯣꯡ ꯍꯥꯡꯈꯤꯔꯝꯃꯤ꯫ ꯍꯧꯖꯤꯛꯇꯤ ꯂꯥꯏꯒꯤ ꯄꯨꯈ꯭ꯔꯤ ꯑꯗꯨꯁꯨ ꯏꯁꯤꯡꯅ ꯏꯃꯥꯏ ꯆꯣꯜꯂꯤ꯫ ꯃꯐꯝ ꯃꯐꯝ ꯈꯨꯗꯤꯡꯗ ꯏꯁꯤꯡꯒꯤ ꯏꯁꯤꯡ ꯉꯥꯛꯇ ꯉꯥꯏꯔꯦ꯫ ꯂꯩꯕꯥꯛ ꯄ꯭ꯔꯖꯥ ꯃꯤꯌꯥꯝꯗꯣ ꯏꯁꯤꯡꯅ ꯃꯔꯥꯡ ꯀꯥꯏꯅ ꯐꯪꯕꯅ ꯃꯔꯝ ꯑꯣꯏꯗꯨꯅ ꯌꯥꯝꯅ ꯍꯔꯥꯎꯅꯖꯔꯝꯃꯤ꯫ ꯑꯁꯨꯝꯅ ꯃꯃꯥ ꯇꯔꯦꯠꯀꯤ ꯈꯣꯝꯂꯥꯡꯅ ꯂꯥꯏꯖ ꯏꯁꯤꯡ ꯑꯣꯟꯗꯨꯅ ꯂꯩꯕꯥꯛ ꯃꯤꯌꯥꯝꯕꯨ ꯈꯧꯒꯪꯅꯕꯗꯒꯤ ꯀꯟꯈꯤꯔꯝꯃꯤ꯫